ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯄꯨꯔꯒ ꯂꯥꯛꯆꯔꯤ ꯃꯄꯣꯛꯇꯨꯗ ꯑꯩꯈꯣꯏ ꯑꯍꯨꯝ ꯍꯥꯏꯕ ꯋꯥꯔꯤ ꯑꯁꯤꯒꯤ ꯇꯔꯦꯠꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯄꯨꯟꯅ ꯇꯥꯃꯤꯟꯅꯔꯁꯤ꯫ ꯇꯥꯕꯤꯔꯁꯤ, ꯃꯄꯣꯛꯇꯨꯗ ꯑꯩꯈꯣꯏ ꯑꯍꯨꯝ ꯍꯥꯏꯕ ꯋꯥꯔꯤꯁꯤꯒꯤ ꯇꯔꯦꯠꯁꯨꯕ ꯇꯥꯡꯀꯛ꯫ ꯇꯥꯃꯅꯤꯅ ꯃꯥꯒꯤ ꯃꯄꯥꯟ ꯊꯣꯛꯄꯗꯨ ꯂꯣꯏꯔꯒ ꯃꯥꯅ ꯄꯥꯏꯔꯝꯕ ꯇꯣꯔꯆ ꯂꯥꯏꯠꯇꯣ ꯄꯤꯠ ꯀꯥꯞꯁꯤꯜꯂꯛꯏ꯫ ꯀꯥꯞꯁꯤꯜꯂꯛꯄ ꯃꯇꯝꯗꯗꯤ ꯑꯗꯨꯒꯤ ꯍꯦꯛ ꯅꯥꯀꯟꯃꯛꯇꯗ ꯀꯦꯆꯨꯕꯤꯁꯨ ꯍꯨꯃꯥꯡ ꯁꯧꯏ ꯍꯥꯏꯗꯨꯅ ꯐꯨꯔꯤꯠꯇꯨ ꯂꯧꯊꯣꯛꯂꯒ ꯃꯥꯁꯨ ꯃꯄꯥꯟ ꯊꯣꯛꯂꯝꯕꯖꯥꯠꯅꯤ꯫ ꯃꯉꯥꯜꯗꯨꯅ ꯀꯦꯆꯨꯕꯤꯗ ꯐꯪꯂꯨꯔꯦ꯫ ꯃꯗꯨꯒꯤ ꯃꯉꯥꯜ ꯑꯗꯨ ꯐꯪꯕ ꯃꯇꯝꯗ ꯃꯔꯨ ꯏꯀꯣꯛ ꯀꯣꯛ ꯂꯋꯥꯏ ꯇꯥꯡꯕ ꯐꯨꯔꯤꯠ ꯂꯤꯠꯇꯕ ꯁꯛꯇꯝ ꯑꯗꯨ ꯎꯕꯗꯗꯤ ꯇꯥꯃꯅꯤꯁꯤ ꯍꯦꯛꯇ ꯄꯥꯈꯠꯈꯤꯕꯗꯅ, "ꯏꯃꯥ, ꯀꯩꯅꯣꯝꯃ ꯂꯩꯔꯦ, ꯀꯩꯅꯣꯝꯃ ꯂꯩꯔꯦ" ꯍꯥꯏꯔꯗꯨꯅ ꯃꯊꯛꯂꯣꯝ ꯇꯝꯅ ꯆꯦꯟꯈꯠꯂꯛꯏ꯫ ꯀꯦꯆꯨꯕꯤꯁꯨ ꯃꯉꯥꯜꯗꯨꯅ ꯃꯉꯣꯟꯗ ꯀꯥꯞꯁꯤꯜꯂꯛꯄ ꯃꯁꯤꯒꯤ ꯃꯇꯧ ꯑꯁꯤꯗ ꯃꯥꯁꯨ ꯈꯪꯄ꯭ꯔꯦꯛ ꯈꯪꯕꯗꯨꯅ, "ꯍꯣꯏ ꯃꯥ, ꯏꯖꯠ ꯃꯥꯡꯂꯦ, ꯏꯖꯠ ꯃꯥꯡꯂꯦ" ꯍꯥꯏꯔꯒ ꯅꯥꯀꯜ ꯑꯃꯗ ꯂꯣꯠꯂꯗꯨꯅ ꯃꯥꯁꯨ ꯆꯦꯟꯈꯤꯔꯝꯃꯤ꯫ ꯅꯨꯡꯁꯤꯔꯕ ꯃꯔꯨꯞꯁꯤꯡ, ꯔꯤꯋꯥꯔꯗ ꯑꯃꯗꯤ ꯑꯣꯐꯔ ꯀꯌꯥꯒ ꯂꯣꯏꯅꯅ ꯔꯃꯤ ꯁꯥꯔꯀꯜ ꯑꯃꯨꯛ ꯂꯥꯛꯂꯦ꯫ ꯃꯁꯤ 100% ꯁꯦꯐ ꯑꯣꯏꯔꯕ, ꯅꯁꯥꯒꯤ ꯁ꯭ꯀꯤꯜ ꯐꯖꯅ ꯎꯠꯊꯣꯛꯄ ꯌꯥꯔꯕ ꯑꯦꯞꯅꯤ꯫ ꯅꯪꯅ ꯔꯃꯤ ꯁꯥꯟꯅꯗꯨꯅ ꯅꯪ ꯄꯩꯁꯥ ꯇꯥꯟꯕ ꯌꯥꯏ꯫ ꯃꯁꯤ ꯁꯦꯐ ꯑꯃꯗꯤ ꯁꯦꯀ꯭ꯌꯣꯔ ꯐꯖꯅ ꯑꯣꯏꯔꯕ ꯑꯦꯞꯅꯤ꯫ ꯑꯦꯞ ꯑꯁꯤꯗ ꯃꯤꯑꯣꯏ ꯀꯔꯣꯔ 1ꯒꯤ ꯃꯊꯛꯇ ꯍꯥꯟꯅꯅ ꯑꯦꯛꯇꯤꯚ ꯄ꯭ꯂꯦꯌꯔ ꯑꯣꯏꯔꯒ ꯂꯩꯈ꯭ꯔꯕꯅꯤ꯫ ꯁꯥꯟꯅꯕꯒꯤ ꯅꯤꯌꯣꯝ ꯐꯖꯅ ꯈꯪꯂꯒꯗꯤ ꯅꯍꯥꯛꯅ ꯄꯩꯁꯥ ꯇꯥꯟꯕ ꯌꯥꯕꯅꯤ꯫ ꯑꯗꯨꯒ ꯁꯥꯟꯅꯕꯒꯤ ꯅꯤꯌꯣꯝ ꯈꯪꯗꯕ ꯇꯥꯔꯒꯁꯨ ꯅꯍꯥꯛꯅ ꯄ꯭ꯔꯦꯛꯇꯤꯁ ꯒꯦꯝ ꯌꯥꯎꯗꯨꯅ ꯁꯥꯟꯅꯕ ꯇꯝꯕ ꯌꯥꯏ꯫ ꯑꯗꯨꯒ ꯃꯊꯪ ꯃꯊꯪ ꯄꯩꯁꯥꯒꯤ ꯒꯦꯝꯁꯤꯡ ꯁꯥꯟꯅꯕ ꯌꯥꯏ꯫ ꯔꯃꯤ ꯁꯥꯔꯀꯜꯗ ꯃꯅꯤ ꯗꯤꯄꯣꯖꯤꯠ ꯇꯧꯕ ꯃꯇꯝꯗꯁꯨ ꯁꯦꯐꯦꯁ ꯑꯣꯏꯕ ꯐꯦꯁꯤꯂꯤꯇꯤ ꯀꯌꯥ ꯑꯃ ꯄꯤꯔꯤ꯫ ꯃꯁꯤꯗ ꯐꯣꯟꯄꯦ, ꯄꯦꯇꯤꯑꯦꯝ, ꯀ꯭ꯔꯦꯗꯤꯠ ꯀꯥꯔꯗ, ꯗꯦꯕꯤꯠ ꯀꯥꯔꯗꯀꯤ ꯃꯇꯦꯡꯅ ꯅꯪꯅ ꯑꯦꯅꯤ ꯇꯥꯏꯝ ꯗꯤꯄꯣꯖꯤꯠ ꯇꯧꯕ ꯌꯥꯒꯅꯤ꯫ ꯑꯗꯨꯒ ꯑꯍꯥꯟꯕ ꯑꯣꯏꯅ ꯗꯤꯄꯣꯖꯤꯠ ꯇꯧꯕ ꯃꯇꯝꯗꯁꯨ ꯔꯨꯄꯤꯁ 2000 ꯐꯥꯎꯕꯒꯤ ꯕꯣꯅꯁ ꯐꯪꯒꯅꯤ꯫ ꯔꯃꯤ ꯁꯥꯔꯀꯜꯗ ꯔꯃꯤ ꯁꯥꯟꯅꯕꯁꯦ ꯌꯥꯝꯅꯁꯨ ꯂꯥꯏꯕꯅꯤ꯫ ꯁ꯭ꯃꯨꯠ ꯑꯣꯏꯅ ꯐꯣꯟꯗꯁꯨ ꯐꯖꯅ ꯆꯠꯄꯅꯤ꯫ ꯅꯍꯥꯛꯅꯁꯨ ꯁ꯭ꯀ꯭ꯔꯤꯟꯁꯤꯗ ꯐꯖꯅ ꯎꯕ ꯐꯪꯒꯅꯤ꯫ ꯑꯗꯨꯒ ꯇ꯭ꯔꯥꯏꯁꯨ ꯇꯧꯕꯤꯌꯨ꯫ ꯃꯔꯨꯞꯁꯤꯡ, ꯑꯩꯍꯥꯛꯅ ꯗꯦꯁꯀ꯭ꯔꯤꯞꯁꯟ ꯕꯣꯛꯁꯇ ꯄꯤꯖꯔꯤꯕ ꯂꯤꯡꯛꯁꯤꯗꯒꯤ ꯆꯪꯕꯤꯔꯒ ꯔꯃꯤ ꯁꯥꯔꯀꯜ ꯗꯥꯎꯟꯂꯣꯗ ꯇꯧꯕꯤꯌꯨ꯫ ꯑꯍꯥꯟꯕ ꯔꯦꯖꯤꯁꯇꯥꯔ ꯇꯧꯕ ꯃꯇꯝꯗꯁꯨ ꯔꯨꯄꯤꯁ 2000 ꯐꯥꯎꯕꯒꯤ ꯕꯣꯅꯁ ꯐꯪꯕꯤꯌꯨ꯫ ꯑꯗꯨꯒ ꯀꯦꯁ ꯒꯦꯝ ꯁꯥꯟꯅꯗꯨꯅ ꯄꯩꯁꯥ ꯇꯥꯟꯕꯤꯌꯨ꯫ And elements of financial risks and may be addicted. Please play responsibly at your own risk. ꯇꯥꯃꯅꯤꯅ ꯃꯊꯛꯂꯣꯝꯗ ꯐꯤꯡꯅ ꯀꯥꯈꯠꯂꯛꯄꯗꯨ ꯎꯕꯗ ꯇꯨꯝꯂꯝꯕ ꯃꯈꯣꯏ ꯑꯅꯤ ꯈꯪꯉꯤ꯫ ꯑꯗꯨꯒ ꯑꯁꯣꯝꯗ ꯆꯦꯛ ꯃꯩ ꯊꯥꯕꯒꯤ ꯊꯕꯛ ꯇꯧꯔꯤꯕ ꯀꯦꯆꯨꯕꯤꯒ ꯄꯨꯜꯂꯤꯕ ꯅꯨꯄꯥꯗꯨꯁꯨ ꯀꯩꯗꯧꯔꯦ ꯀꯩꯗꯧꯔꯦ ꯍꯥꯏꯗꯨꯅ ꯃꯅꯤꯒꯤ ꯃꯅꯥꯛ ꯇꯝꯅ ꯆꯠꯁꯤꯜꯂꯛꯏ꯫ ꯃꯅꯤ ꯋꯥ ꯂꯥꯟ ꯉꯥꯡꯕ ꯀꯔꯤꯃꯠꯇ ꯉꯝꯈꯤꯗ꯭ꯔꯦ꯫ ꯇꯁꯦꯡ ꯇꯁꯦꯡꯅ ꯀꯦꯆꯨꯕꯤꯒꯤ ꯁꯛꯇꯝ ꯑꯁꯦ ꯃꯥꯅ ꯃꯤ ꯑꯣꯏꯅ ꯍꯤꯡꯂꯛꯄ ꯃꯇꯝ ꯑꯁꯤꯗ ꯑꯁꯤꯒꯨꯝꯕ ꯁꯛꯇꯝ ꯑꯁꯤꯗꯤ ꯑꯃꯨꯛꯇ ꯐꯥꯎꯕ ꯎꯕ ꯅꯠꯇꯦ꯫ ꯃꯁꯤꯃꯛꯅ ꯃꯔꯝ ꯑꯣꯏꯔꯒ ꯇꯥ ꯃꯅꯤꯅ ꯃꯥꯒꯤ ꯃꯁꯥꯗ ꯄꯥꯈꯠꯄꯅꯤ, ꯍꯦꯟꯅ ꯀꯤꯕꯅꯤ꯫ ꯃꯈꯣꯏꯅ ꯀꯩꯗꯧꯔꯦ ꯀꯩꯗꯧꯔꯦ ꯋꯥ ꯀꯌꯥ ꯑꯃ ꯍꯪꯉꯤ, ꯑꯗꯨꯕꯨ ꯇꯥ ꯃꯅꯤꯗꯤ ꯈꯨꯝꯕ ꯉꯝꯗ꯭ꯔꯦ꯫ ꯃꯉꯥꯟꯗꯨꯅ ꯐꯪꯈꯤꯕꯗ ꯃꯔꯨ ꯀꯣꯛꯂꯤꯕ, ꯂꯋꯥꯏ ꯇꯥꯡꯂꯤꯕ ꯑꯗꯨꯒ ꯁꯛꯇꯝ ꯑꯗꯨꯅ ꯃꯤꯁꯨ ꯃꯥꯟꯗꯕ, ꯀꯔꯤꯅꯣ ꯍꯥꯏꯐꯝ ꯇꯧꯐꯝ ꯈꯪꯗꯕꯁꯤꯅ ꯃꯥꯕꯨ ꯍꯦꯟꯅ ꯄꯥꯈꯠꯍꯜꯂꯤ꯫ ꯇꯥ ꯃꯅꯤ ꯃꯁꯥꯃꯛ ꯂꯝꯆꯤꯡꯁꯤꯟꯕ ꯍꯩ, ꯂꯥꯏꯒꯤ ꯃꯍꯩ ꯀꯌꯥ ꯑꯃ ꯍꯩ꯫ ꯑꯗꯨꯕꯨ ꯀꯦꯆꯨꯕꯤꯒꯤ ꯁꯛꯇꯝ ꯑꯁꯤ ꯍꯦꯛ ꯎꯔꯨꯕ ꯃꯤꯆꯥꯟꯅꯔꯨꯕꯗ ꯃꯥꯒꯤ ꯃꯁꯥꯗ ꯀꯔꯤꯅꯣꯝꯗꯤ ꯐꯥꯎꯈ꯭ꯔꯦ꯫ ꯃꯈꯣꯏꯅ ꯍꯟꯖꯤꯟ ꯍꯟꯖꯤꯟ, "ꯅꯪꯅ ꯎꯔꯤꯕꯗꯨ ꯀꯔꯤꯅꯣ? ꯀꯔꯤꯅꯣ? ꯑꯃꯨꯛꯀ ꯇꯝꯃꯨ, ꯑꯃꯨꯛꯀ ꯇꯝꯃꯨ" ꯍꯥꯏꯔꯤ꯫ ꯃꯁꯤꯗ ꯇꯥ ꯃꯅꯤ ꯈꯨꯝꯐꯝ ꯈꯪꯗ꯭ꯔꯦ꯫ ꯄꯥꯈꯠꯄꯗꯨꯅ ꯀꯩꯅꯣꯝꯃ ꯇꯧꯏ꯫ ꯀꯦꯆꯨꯕꯤꯁꯨ ꯑꯁꯣꯝ ꯅꯥꯀꯟꯗꯒꯤ ꯆꯦꯟꯈꯠꯈ꯭ꯔꯒ ꯃꯥꯁꯨ ꯅꯥꯀꯜ ꯑꯃꯗꯒꯤ ꯂꯣꯟꯅ ꯂꯨꯝꯂꯗꯨꯅ ꯂꯥꯛꯈ꯭ꯔꯕꯅꯤ꯫ ꯃꯥꯁꯨ ꯈꯪꯗ ꯁꯥ ꯅꯠꯇ ꯁꯥꯅ ꯇꯥ ꯃꯅꯤꯅ ꯄꯥꯈꯠꯄꯗꯨ ꯎꯕꯗ ꯃꯀꯣꯛꯇ ꯃꯥꯒꯤ ꯇꯨꯄꯤꯗꯨ ꯌꯦꯞꯁꯤꯜꯂꯤ, ꯑꯗꯨꯒ ꯃꯃꯥꯏꯗꯨ ꯐꯤ ꯈꯨꯝꯖꯤꯜꯂꯒ "ꯀꯩꯗꯧꯔꯦ, ꯀꯩꯗꯧꯔꯦ?" ꯍꯥꯏꯗꯨꯅ ꯃꯥꯁꯨ ꯈꯪꯗꯕ ꯁꯥꯗꯨꯅ ꯆꯪꯂꯛꯏ꯫ ꯇꯥ ꯃꯅꯤ ꯍꯟꯗꯛꯃꯨꯛꯇꯤ ꯃꯥꯅ ꯎꯈꯤꯕ ꯃꯑꯣꯡ ꯃꯇꯧꯁꯤꯡ ꯑꯁꯦ ꯃꯥꯅ ꯇꯞꯅ ꯇꯞꯅ ꯇꯝꯃꯤ꯫ "ꯑꯩꯅ ꯁꯤ ꯃꯈꯥꯔꯣꯝꯗ ꯃꯄꯥꯟ ꯊꯣꯛꯄ ꯀꯨꯝꯂꯨꯕꯅꯤ꯫ ꯑꯗꯨꯒ ꯃꯍꯥꯛꯇꯤ ꯑꯩꯒꯤ ꯅꯥꯀꯟꯗ ꯂꯩꯔꯝꯃꯤ꯫ ꯃꯍꯥꯛ ꯂꯥꯛꯑꯝꯃꯤ꯫" ꯃꯍꯥꯛ ꯍꯥꯏꯔꯛꯄꯁꯤꯗ ꯑꯃ ꯅꯨꯄꯥ ꯑꯃꯅ, "ꯀꯅꯥꯅꯣ ꯃꯥ ꯍꯥꯏꯔꯤꯕꯣ?" ꯇꯥ ꯃꯅꯤꯅ, "ꯂꯥꯏ, ꯂꯥꯏ꯫ ꯏꯁ, ꯃꯥꯒꯤ ꯃꯁꯛ ꯑꯗꯣ ꯑꯉꯛꯄꯅꯤ꯫ ꯃꯌꯦꯛ ꯁꯦꯡꯅ ꯑꯩꯒꯤ ꯃꯤꯠꯁꯤꯅ ꯎꯔꯛꯏ꯫ ꯃꯃꯤ ꯁꯥꯃꯤ ꯑꯣꯏꯅ ꯎꯈꯤꯕ ꯁꯛꯇꯝꯁꯨ ꯅꯠꯇꯦ꯫ ꯑꯩ ꯍꯥꯏꯕ ꯀꯤꯖꯩ꯫ ꯑꯩ ꯇꯁꯦꯡ ꯇꯁꯦꯡꯅ ꯀꯩꯅꯣꯝꯃ ꯇꯧꯔꯦ꯫ ꯑꯩ ꯏꯁꯥꯁꯤ ꯌꯥꯗ꯭ꯔꯦ꯫" ꯃꯅꯤꯒꯤ ꯄꯥꯈꯠ ꯄꯥꯈꯠꯅ ꯉꯥꯡꯂꯤꯕ ꯋꯥꯗꯨꯗ ꯑꯃꯅ ꯈꯣꯏꯔꯥꯡꯅ ꯍꯪꯂꯤ, "ꯀꯩꯅꯣꯅꯦ ꯍꯥꯏꯔꯤꯁꯤꯕꯣ? ꯆꯦꯛꯀꯣꯜ ꯑꯁꯤꯒꯤ ꯑꯀꯣꯏꯕꯗ ꯂꯥꯏꯅ ꯀꯣꯏꯆꯠ ꯆꯠꯂꯕ꯭ꯔꯥ ꯍꯥꯏꯁꯤꯕꯣ? ꯅꯪꯅ ꯎꯔꯤꯕ ꯁꯛꯇꯝ ꯑꯗꯣ ꯀꯃꯥꯏꯅ ꯇꯧꯒꯦ? ꯑꯃꯨꯛꯇ ꯍꯥꯏꯌꯨꯁꯦ, ꯑꯩ ꯌꯥꯝꯅ ꯈꯪꯅꯤꯡꯉꯤ꯫" ꯇꯥ ꯃꯅꯤ ꯍꯟꯗꯛꯃꯨꯛꯇꯤ ꯃꯥꯅ ꯎꯈꯤꯕ ꯁꯛꯇꯝ ꯃꯑꯣꯡ ꯃꯇꯧꯁꯤꯡ ꯑꯁꯦ ꯍꯥꯏꯔꯒꯦ ꯍꯥꯏꯗꯨꯅ ꯃꯆꯤꯜ ꯑꯗꯨ ꯀꯥꯡꯊꯣꯔꯛꯀꯦ ꯇꯧꯏ꯫ ꯃꯁꯤꯒꯤ ꯇꯥꯟꯖꯥꯁꯤꯗ ꯀꯦꯆꯨꯕꯤꯅ ꯃꯔꯛ ꯊꯠꯂꯤ, "ꯑꯦ, ꯀꯩꯅꯣꯅꯦ? ꯂꯥꯏꯅꯕꯨ ꯂꯥꯏ ꯑꯣꯛꯅꯕ꯭ꯔꯥꯅꯦ? ꯅꯪ ꯂꯥꯏꯅꯤ꯫ ꯂꯥꯏꯒꯤ ꯃꯍꯩ ꯈꯨꯗꯤꯡꯃꯛ ꯄꯨꯟꯅ ꯍꯩꯕ, ꯄꯥꯏꯕ ꯆꯣꯡꯕ ꯉꯝꯕ ꯅꯪꯅꯕꯨ ꯀꯔꯝꯕ ꯂꯥꯏ ꯑꯣꯛꯅꯔꯤꯕ? ꯅꯪꯒꯤ ꯋꯥꯗꯣ ꯃꯗꯨ ꯑꯣꯏꯔꯣꯏꯗꯕ ꯋꯥꯅꯤ꯫ ꯑꯩꯈꯣꯏꯗ ꯀꯤꯍꯟꯕꯁꯨ ꯃꯥꯜꯂꯤ꯫" ꯀꯦꯆꯨꯕꯤ ꯃꯥꯅ ꯑꯗꯨꯝꯅ ꯉꯥꯡꯂꯛꯄ ꯃꯇꯝꯗ ꯇꯥꯃꯅꯤꯅ ꯀꯦꯆꯨꯕꯤꯗ ꯃꯨꯟꯅ ꯌꯦꯡꯉꯤ꯫ ꯑꯗꯨꯒ ꯃꯥꯅꯁꯨ ꯍꯥꯏꯔꯛꯏ, "ꯑꯁꯦꯡꯕꯅꯤ, ꯑꯩꯅ ꯎꯔꯤꯕꯗꯣ ꯇꯁꯦꯡ ꯇꯁꯦꯡꯅ ꯂꯥꯏꯅꯤ꯫ ꯑꯗꯨꯒ ꯑꯩꯗꯤ ꯂꯥꯏ ꯅꯠꯇꯦ, ꯑꯩ ꯂꯥꯏ ꯁꯨꯡꯅꯠ ꯅꯠꯇꯦ꯫" ꯀꯦꯆꯨꯕꯤꯅ, "ꯍꯦ ꯍꯦ, ꯑꯣꯏꯗꯕ ꯉꯥꯡꯒꯅꯨ꯫ ꯅꯍꯥꯛ ꯑꯩꯈꯣꯏꯒ ꯊꯦꯡꯅꯕꯁꯤ ꯀꯩꯊꯦꯜ ꯃꯌꯥꯏꯃꯛꯇꯗꯅꯤ꯫ ꯃꯇꯝ ꯑꯗꯨꯗ ꯅꯪꯅ ꯇꯧꯔꯛꯄ ꯃꯑꯣꯡ ꯃꯇꯧꯁꯤꯡ ꯑꯩꯈꯣꯏꯅ ꯂꯣꯏꯅ ꯈꯪꯏ꯫ ꯑꯗꯨꯒ ꯂꯧꯕꯨꯛ ꯂꯝꯕꯤꯁꯤꯗ ꯅꯪꯅ ꯑꯩꯕꯨ ꯄꯝꯂꯒ ꯆꯦꯟꯕ ꯃꯇꯝꯗ ꯅꯪꯒꯤ ꯑꯣꯏꯔꯤꯕ ꯅꯑꯣꯡ ꯅꯇꯧ ꯄꯨꯟꯅ ꯈꯪꯏ꯫ ꯅꯪꯉꯣꯟꯗ ꯀꯅꯥ ꯂꯥꯏ ꯆꯪꯕ ꯉꯝꯒꯅꯤ? ꯅꯍꯥꯛꯅ ꯑꯩꯈꯣꯏꯗ ꯍꯦꯟꯅ ꯀꯤꯍꯟꯕꯅꯤ꯫ ꯑꯩꯈꯣꯏꯗꯒꯤ ꯀꯔꯤꯒꯨꯝꯕ ꯈꯨꯗꯣꯡꯆꯥꯕ ꯈꯔ ꯂꯧꯅꯕ ꯅꯪꯅ ꯑꯩꯈꯣꯏ ꯄꯥꯈꯠꯍꯟꯕꯅꯤ꯫" ꯑꯁꯨꯝꯅ ꯍꯥꯏꯔꯛꯄ ꯃꯇꯝꯗ ꯉꯁꯥꯏꯒꯤ ꯂꯥꯏ ꯑꯗꯨꯒꯤ ꯃꯤꯑꯣꯏ ꯃꯤꯇꯧ ꯌꯥꯝꯅ ꯅꯦꯝꯕꯅꯤꯅ ꯇꯥꯃꯅꯤꯗꯣ ꯀꯦꯆꯨꯕꯤꯗ ꯃꯨꯟꯅ ꯌꯦꯡꯉꯤ꯫ ꯑꯗꯨꯒ ꯋꯥꯗꯤ ꯉꯥꯡꯗꯦ, ꯃꯤꯀꯨꯞ ꯑꯃꯗꯤ ꯀꯔꯤꯅꯣꯃ ꯈꯪꯅꯤꯡꯕꯗꯧꯅ ꯃꯨꯟꯅ ꯌꯦꯡꯉꯤ꯫ ꯀꯦꯆꯨꯕꯤꯅ, "ꯍꯦ, ꯃꯨꯟꯅ ꯌꯦꯡꯂꯛꯀꯅꯨ꯫ ꯀꯩꯒꯤ ꯌꯦꯡꯉꯤꯅꯣ? ꯇꯨꯃꯤꯟ ꯇꯨꯝꯃꯨ ꯌꯥꯔꯦ꯫ ꯇꯨꯃꯤꯟ ꯇꯨꯝꯃꯨꯅꯦ, ꯇꯨꯃꯤꯟ ꯇꯨꯝꯃꯨꯅꯦ꯫" ꯑꯁꯨꯝꯅ ꯀꯦꯆꯨꯕꯤ ꯃꯥꯒꯤ ꯃꯑꯣꯡ ꯃꯇꯧ ꯑꯁꯤ ꯍꯥꯏꯗꯣꯔꯛꯀꯗꯧꯔꯦ ꯍꯥꯏꯗꯨꯅ ꯃꯥꯅ ꯇꯥꯃꯅꯤꯗ ꯋꯥꯔꯤ ꯑꯁꯦ ꯊꯠꯂ ꯊꯠꯂꯗꯨꯅ ꯋꯥ ꯉꯥꯡꯉꯤ꯫ ꯇꯥꯃꯅꯤꯅ, "ꯑꯩꯅ ꯎꯈꯤꯕ ꯁꯛꯇꯝ ꯑꯗꯣ, ꯁꯛꯇꯝ ꯑꯗꯣ" ꯍꯥꯏꯒꯦ ꯇꯧꯕ ꯃꯇꯝꯗ ꯀꯦꯆꯨꯕꯤꯅ, "ꯍꯦ! ꯃꯈꯥ ꯇꯥꯅꯣ ꯑꯗꯨ ꯇꯥꯅꯣ꯫ ꯇꯨꯃꯤꯟ ꯇꯨꯝꯃꯨ, ꯇꯨꯃꯤꯟ ꯇꯨꯝꯃꯨ꯫ ꯆꯦꯛꯀꯣꯟ ꯑꯁꯤꯗ ꯑꯩꯈꯣꯏꯗꯒꯤ ꯃꯇꯦꯡ ꯄꯥꯝꯃꯦ ꯍꯥꯏꯕ ꯅꯠꯇ꯭ꯔꯥ? ꯑꯗꯨꯗꯤ ꯑꯩꯈꯣꯏꯅ ꯍꯥꯏꯕ ꯌꯥꯎ꯫ ꯋꯥꯔꯤ ꯑꯗꯣ ꯃꯈꯥ ꯇꯥꯔꯅꯨ꯫ ꯑꯩꯈꯣꯏꯗ ꯅꯪꯅ ꯀꯤꯍꯟꯒꯅꯨ ꯌꯥꯔꯦꯕ꯫ ꯇꯨꯃꯤꯟꯅ ꯇꯨꯝꯃꯣꯕ꯫" ꯑꯃ ꯅꯨꯄꯥꯗꯨꯅ ꯇꯥꯃꯅꯤꯗ, "ꯅꯪꯅ ꯎꯕ ꯃꯑꯣꯡꯗꯨ ꯀꯔꯤ ꯀꯝꯗꯧꯋꯦꯕ?" ꯀꯦꯆꯨꯕꯤꯅ, "ꯑꯣ, ꯅꯪꯁꯨ ꯍꯧꯔꯕ꯭ꯔꯥ? ꯍꯪꯒꯅꯨ, ꯋꯥ ꯑꯃꯠꯇ ꯍꯪꯒꯅꯨ꯫ ꯃꯁꯤꯒꯤ ꯅꯨꯄꯥꯁꯦ ꯃꯥꯅ ꯍꯥꯏꯔꯤꯕꯁꯤ ꯑꯣꯏꯗꯕ ꯉꯥꯛꯇꯅꯤ꯫ ꯀꯔꯤꯒꯤ ꯅꯈꯣꯏꯅ ꯊꯥꯖꯔꯤꯕꯅꯣ? ꯃꯍꯥꯛꯁꯦ ꯇꯁꯦꯡ ꯇꯁꯦꯡꯅ ꯃꯤ ꯅꯠꯇꯕꯅꯤ꯫ ꯑꯩꯅ ꯍꯥꯏꯔꯤꯕꯁꯤ ꯊꯥꯖꯧ꯫ ꯀꯔꯤꯒꯨꯝꯕ ꯈꯨꯗꯣꯡꯆꯥꯕ ꯈꯔꯒꯤꯗꯃꯛ ꯑꯩꯈꯣꯏꯒꯤ ꯅꯥꯛꯇ ꯂꯩꯕꯅꯤ꯫ ꯃꯍꯥꯛꯅ ꯍꯥꯏꯕ ꯋꯥꯁꯤꯡ ꯊꯥꯖꯒꯅꯨ꯫ ꯌꯥꯔꯦ, ꯅꯍꯥꯛ ꯇꯨꯝꯃꯨ꯫ ꯑꯗꯨꯒ ꯍꯌꯦꯡ ꯅꯣꯡꯉꯥꯟꯕꯒ ꯇꯨꯃꯤꯟꯅ ꯅꯪꯒꯤ ꯅꯌꯨꯝ ꯇꯝꯅ ꯆꯠꯈ꯭ꯔꯣ ꯌꯥꯔꯦ꯫ ꯑꯩꯈꯣꯏ ꯅꯪꯒꯤ ꯃꯇꯦꯡ ꯄꯥꯡꯉꯣꯏ꯫" ꯇꯥꯃꯅꯤꯁꯨ ꯀꯔꯤ ꯍꯥꯏꯅꯤ? ꯃꯍꯥꯛꯇꯤ ꯂꯨꯀꯣꯛꯄ ꯂꯋꯥꯏ ꯇꯥꯡꯕ ꯁꯛꯊꯤꯕ ꯑꯃꯈꯛ ꯎꯅꯕ ꯂꯥꯛꯄꯅꯤ꯫ ꯀꯦꯆꯨꯕꯤꯅ ꯁꯥꯎꯅ ꯉꯥꯡꯈꯠꯂꯛꯄꯁꯤꯗ ꯃꯥ ꯃꯈꯥ ꯇꯥꯅ ꯋꯥ ꯍꯥꯏꯕ ꯉꯝꯈꯤꯗ꯭ꯔꯦ꯫ "ꯐꯔꯦ, ꯐꯔꯦ, ꯑꯩ ꯋꯥꯔꯤ ꯃꯈꯥ ꯇꯥꯔꯔꯣꯏ꯫ ꯑꯩ ꯇꯨꯝꯂꯒꯦ꯫" ꯑꯁꯨꯝꯅ ꯃꯈꯣꯏ ꯑꯅꯤꯒꯤ ꯃꯅꯥꯛ ꯇꯝꯅ ꯇꯨꯝꯕ ꯆꯪꯉꯤ꯫ ꯑꯗꯨꯕꯨ ꯃꯈꯣꯏ ꯑꯅꯤ ꯑꯗꯨꯁꯨ ꯇꯥꯃꯅꯤꯒꯤ ꯇꯧꯔꯤꯕ ꯃꯑꯣꯡ ꯃꯇꯧ ꯑꯁꯤꯗ ꯑꯃꯨꯛꯁꯨ ꯀꯤꯔꯛꯏ꯫ ꯃꯤꯀꯨꯞ ꯈꯔꯗꯤ ꯉꯁꯥꯏ ꯋꯥꯏ ꯀꯤꯕ ꯐꯔꯨꯔꯕꯅꯤ, ꯑꯗꯨꯕꯨ ꯍꯟꯗꯛꯃꯨꯛꯇꯤ ꯑꯃꯨꯛꯀꯁꯨ ꯃꯈꯣꯏꯒꯤ ꯑꯀꯤꯕ ꯍꯦꯟꯒꯠꯂꯛꯏ꯫ ꯇꯥ ꯃꯅꯤꯗ ꯃꯈꯣꯏ ꯂꯣꯟꯅ ꯂꯣꯟꯅ ꯌꯦꯡꯉꯤ꯫ ꯇꯥ ꯃꯅꯤꯅ ꯑꯅꯤꯗꯨꯗ ꯑꯣꯟꯁꯤꯜꯂꯒ ꯋꯥ ꯉꯥꯡꯂꯛꯏ꯫ "ꯑꯩ ꯂꯥꯏ ꯅꯠꯇꯦ ꯍꯥꯏꯕꯅꯦ, ꯑꯩꯕꯨ ꯊꯥꯖꯧ꯫ ꯑꯩ ꯉꯁꯥꯏ ꯋꯥꯏ ꯐꯖꯅ ꯍꯥꯏꯔꯦꯗꯅ꯫ ꯌꯦꯡꯉꯨ ꯇꯨ, ꯑꯩ ꯃꯤꯠ ꯄꯥꯜꯂꯤ, ꯌꯥ, ꯆꯤꯟ, ꯈꯣꯡ, ꯈꯨꯠ ꯄꯨꯟꯅ ꯄꯥꯜꯂꯤꯁꯤꯗꯤ꯫ ꯑꯩꯉꯣꯟꯗ ꯊꯦꯡꯉꯨꯅꯦ, ꯑꯩꯉꯣꯟꯗ ꯊꯦꯡꯉꯨꯅꯦ꯫" ꯃꯈꯨꯠ ꯑꯃ ꯇꯥ ꯄꯥꯏꯔꯒ ꯊꯦꯡꯍꯜꯂꯤ꯫ "ꯇꯨ, ꯑꯩꯁꯦ ꯂꯥꯏ ꯅꯠꯇꯕꯒꯤꯅꯤ ꯅꯈꯣꯏꯅ ꯊꯦꯝꯕ ꯈꯣꯠꯄ ꯄꯨꯟꯅ ꯌꯥꯔꯤꯕꯁꯦ꯫ ꯄꯣꯊꯥꯔꯁꯤ ꯌꯥꯔꯦ꯫ ꯑꯗꯨꯕꯨ ꯑꯩꯅ ꯎꯕꯗꯨꯗꯤ ꯇꯁꯦꯡ ꯇꯁꯦꯡꯅ ꯆꯨꯝꯃꯤ꯫" ꯃꯅꯥꯛꯇ ꯂꯩꯔꯤꯕ ꯑꯃꯅ ꯂꯣꯟꯅ ꯋꯥꯗꯨ ꯈꯪꯅꯤꯡꯕꯗꯨꯅ, "ꯑꯗꯣ ꯉꯁꯥꯏ ꯅꯪꯅ ꯍꯥꯏꯗ꯭ꯔꯕꯁꯨ ꯅꯪꯅ ꯎꯕ ꯁꯛꯇꯝ ꯑꯗꯨꯕꯨ ꯀꯔꯤ ꯀꯃꯥꯏꯅ ꯇꯧꯒꯦ?" ꯇꯥ ꯃꯅꯤꯅ ꯋꯥꯔꯤ ꯑꯗꯨ ꯂꯣꯟꯅ ꯇꯝꯂꯒꯦ ꯍꯥꯏꯗꯨꯅ, "ꯑꯁꯤꯅꯤ, ꯑꯩꯅ ꯃꯈꯥꯔꯣꯝꯗ ꯀꯨꯝꯕ ꯃꯇꯝꯗ ꯑꯩ ꯃꯄꯥꯟ ꯊꯣꯛꯂꯦ꯫ ꯑꯗꯨꯒ ꯑꯣꯟꯊꯣꯛꯇꯨꯅ ꯌꯦꯡꯂꯨꯕ ꯃꯇꯝꯗꯅ ꯃꯁꯥ ꯑꯗꯨ ꯁꯤꯠ ꯅꯥꯜ, ꯃꯥꯒꯤ ꯃꯀꯣꯛꯀꯤ ꯁꯔꯨꯛꯁꯤꯡ, ꯃꯀꯣꯛꯀꯤ ꯁꯔꯨꯛꯁꯤꯡ" ꯍꯥꯏꯔꯒ ꯃꯈꯥ ꯇꯥꯕ ꯅꯪꯗ꯭ꯔꯤꯉꯩ ꯀꯦꯆꯨꯕꯤꯗꯤ ꯆꯦꯞꯇꯨꯅ ꯇꯨꯝꯂꯤꯕ ꯇꯥ ꯃꯅꯤꯒꯤ ꯅꯥꯀꯟꯗ ꯂꯩꯔꯝꯃꯤ꯫ "ꯑꯣ, ꯋꯥꯔꯤ ꯌꯥꯝ ꯇꯝꯅꯤꯡꯕ꯭ꯔꯥ? ꯋꯥꯔꯤ ꯌꯥꯝ ꯂꯤꯅꯤꯡꯕ꯭ꯔꯥ? ꯆꯠꯂꯣ, ꯋꯥꯔꯤ ꯂꯤꯅꯤꯡꯉꯗꯤ ꯃꯥꯟꯗꯣꯞꯇ ꯆꯠꯂꯣ, ꯑꯗꯨꯒ ꯂꯤꯔꯨ ꯆꯠꯂꯣ꯫ ꯅꯪ ꯑꯩꯅ ꯍꯥꯏꯕ ꯋꯥ ꯌꯥꯗ꯭ꯔꯦꯅꯦ꯫ ꯑꯩꯅ ꯂꯤꯔꯒꯅꯨ ꯇꯝꯂꯒꯅꯨ ꯍꯥꯏꯔꯒ ꯑꯗꯨꯝ ꯂꯤꯔꯤꯗꯤ ꯀꯩꯒꯤꯅꯣ?" ꯃꯃꯥꯟꯅꯕ ꯑꯅꯤꯗꯨꯁꯨ ꯇꯥꯅꯤꯡꯕꯗꯨꯅ, "ꯑꯦ, ꯂꯦꯝꯐꯨ, ꯂꯤꯁꯨꯅ ꯀꯩꯅꯣ? ꯑꯩꯈꯣꯏꯁꯨ ꯈꯔ ꯈꯪꯁꯤꯗꯅ꯫" ꯋꯥꯍꯩꯗꯣ ꯍꯥꯏꯔꯛꯄꯒ ꯀꯦꯆꯨꯕꯤ ꯁꯥꯎꯕꯅ ꯃꯩ ꯍꯧꯏ꯫ "ꯅꯣꯏ ꯀꯩꯅꯣꯒꯤ ꯂꯦꯝꯐꯨꯔꯥ, ꯑꯗꯨꯔꯥ ꯑꯗꯥꯔꯥ" ꯈꯣꯟ ꯊꯤꯕ ꯋꯥ ꯀꯌꯥ ꯑꯃ ꯉꯥꯡꯂꯒ "ꯍꯦ!" ꯍꯥꯏꯗꯨꯅ ꯀꯥꯝꯊꯣꯛꯈꯤ꯫ ꯑꯗꯨꯒ ꯃꯈꯥ ꯇꯥꯅ ꯋꯥꯔꯣ ꯆꯕꯦꯡ ꯆꯕꯦꯡ ꯉꯥꯡꯕ ꯍꯧꯔꯛꯏ꯫ "ꯂꯦꯝꯐꯨꯔ ꯑꯩꯁꯦ? ꯑꯩꯁꯦ ꯂꯦꯝꯐꯨꯔꯕ? ꯋꯥ ꯑꯃ ꯉꯥꯡꯕ ꯈꯨꯗꯤꯡꯒꯤ ꯑꯩꯕꯨ ꯂꯦꯝꯐꯨ, ꯂꯦꯝꯐꯨ, ꯅꯈꯣꯏ ꯀꯌꯥꯝ ꯐꯖꯒꯦ? ꯍꯣꯏ, ꯅꯪꯁꯨ ꯋꯥꯔꯤ ꯂꯤꯒꯅꯨ꯫ ꯑꯗꯨꯒ ꯅꯈꯣꯏ ꯑꯅꯤꯁꯨ ꯇꯨꯃꯤꯟ ꯇꯨꯝꯃꯨ꯫ ꯑꯩ ꯁꯥꯎꯔꯛꯂꯗꯤ, ꯑꯩ ꯁꯥꯎꯔꯛꯂꯗꯤꯀꯣ꯫" ꯀꯦꯆꯨꯕꯤ ꯃꯍꯧꯁꯥꯅ ꯁꯥꯎꯔꯛꯂꯕꯗꯤ ꯃꯊꯣꯡ ꯌꯥꯝ ꯆꯥꯗꯕꯅꯤ꯫ ꯑꯅꯤꯗꯨꯅ ꯇꯥ ꯃꯅꯤꯗ, "ꯌꯥꯔꯦ, ꯌꯥꯔꯦ, ꯅꯪꯒꯤ ꯋꯥꯔꯤ ꯑꯗꯣ ꯃꯈꯥ ꯇꯥꯔꯅꯨ꯫ ꯑꯀꯤꯕ ꯋꯥꯔꯤ ꯍꯥꯏꯕꯁꯤꯇꯕꯨ ꯑꯗꯨ ꯊꯦꯡꯅꯩ, ꯑꯗꯨ ꯇꯧꯏ ꯍꯥꯏꯕ ꯃꯇꯝꯗ ꯀꯤꯔꯕꯁꯨ ꯀꯤꯅ ꯇꯥꯅꯤꯡꯕꯗꯒꯤ ꯃꯈꯣꯏ ꯑꯅꯤꯅ ꯍꯪꯕꯅꯤ꯫ ꯑꯗꯨꯕꯨ ꯀꯦꯆꯨꯕꯤꯅ ꯃꯥꯒꯤ ꯃꯔꯝꯗ ꯍꯥꯏꯗꯣꯔꯛꯀꯗꯧꯔꯦ ꯍꯥꯏꯗꯨꯅ ꯆꯤꯡꯅꯕ ꯀꯌꯥ ꯑꯃ ꯂꯩꯕꯗꯒꯤ ꯂꯣꯟꯅ ꯂꯣꯟꯅ ꯃꯥꯅ ꯆꯪ ꯆꯠꯂꯒ ꯍꯦꯛ ꯇꯥꯕ ꯈꯨꯗꯤꯡꯒꯤ ꯋꯥꯔꯤ ꯇꯝꯒꯅꯨ, ꯋꯥꯔꯤ ꯇꯝꯒꯅꯨ ꯇꯠꯇꯅ ꯍꯥꯏꯕꯅꯤ꯫ ꯀꯦꯆꯨꯕꯤ ꯃꯈꯣꯏꯒꯤ ꯃꯅꯥꯛꯇꯒꯤ ꯑꯃꯨꯛ ꯊꯣꯔꯛꯂꯦ, ꯑꯗꯨꯒ ꯑꯁꯣꯝ ꯅꯥꯀꯟꯗ ꯊꯕꯛ ꯁꯨꯔꯤꯕ ꯃꯥꯒꯤ ꯃꯃꯥꯟꯅꯕꯗꯨꯒꯤ ꯃꯅꯥꯛꯇ ꯆꯪꯉꯤ꯫ ꯃꯃꯥꯟꯅꯕꯗꯨꯅꯁꯨ ꯀꯦꯆꯨꯕꯤꯗ ꯈꯪꯅꯤꯡꯕꯗꯨꯅ ꯍꯪꯉꯤ, ꯀꯩꯅꯣ ꯍꯥꯏꯔꯤꯁꯤꯕꯣ? ꯃꯈꯥꯗ ꯃꯄꯥꯟ ꯊꯣꯛꯄ ꯀꯨꯝꯕꯗ ꯂꯥꯏ ꯑꯃ ꯊꯦꯡꯅꯩ ꯍꯥꯏꯔꯤꯁꯤꯕꯣ? ꯏꯁ, ꯑꯩꯗꯤ ꯑꯣꯟꯊꯣꯛꯅ ꯆꯤꯡꯅꯈ꯭ꯔꯦꯗ꯫" ꯀꯦꯆꯨꯕꯤꯅ ꯈꯨꯝꯃꯤ, "ꯂꯥꯏ ꯅꯠꯇꯦ ꯍꯥꯏꯕ, ꯃꯥꯅ ꯊꯦꯡꯅꯔꯤꯗꯣ ꯂꯥꯏ ꯅꯠꯇꯦ ꯍꯥꯏꯕ꯫" ꯅꯨꯄꯥꯗꯨꯅ, "ꯑꯦ, ꯀꯔꯤ?" ꯀꯦꯆꯨꯕꯤꯅ, "ꯑꯩꯅꯦ, ꯑꯩꯅꯦ ꯃꯥꯅ ꯊꯦꯡꯅꯔꯤꯗꯣ꯫ ꯑꯗꯨꯒꯤꯅꯦ ꯑꯩꯅ ꯋꯥꯔꯤꯗꯣ ꯃꯈꯥ ꯇꯥꯗꯅꯕ ꯍꯥꯏꯔꯤꯗꯣ꯫" ꯋꯥꯗꯣ ꯍꯥꯏꯔꯛꯄꯗ ꯅꯨꯄꯥꯗꯨ ꯈꯤꯈꯤ ꯅꯣꯛꯈꯠꯂꯛꯏ꯫ "ꯑꯦ, ꯅꯪ ꯎꯅꯕꯗ ꯃꯥꯗꯤ ꯀꯔꯝꯅ ꯂꯥꯏꯅꯤ ꯈꯜꯂꯨꯔꯤꯕ?" ꯀꯦꯆꯨꯕꯤꯅ ꯈꯨꯝꯃꯤ, "ꯑꯣ, ꯑꯩꯁꯨ ꯃꯊꯛ ꯑꯁꯤꯗ ꯂꯩꯕꯗꯣ ꯌꯥꯝ ꯁꯥꯕ, ꯑꯗꯨꯒꯤ ꯀꯣꯛꯇ ꯎꯞꯂꯤꯕ ꯇꯨꯄꯤꯁꯦ ꯑꯁꯤ ꯂꯧꯊꯣꯛꯂꯦ, ꯐꯨꯔꯤꯠꯁꯨ ꯂꯧꯊꯣꯛꯂꯦ, ꯑꯗꯨꯒ ꯑꯩꯒꯤ ꯃꯥꯏꯗ ꯐꯤ ꯈꯨꯝꯃꯤꯁꯦ ꯑꯁꯤꯁꯨ ꯑꯩꯅ ꯂꯧꯊꯣꯛꯂꯨꯕ꯫ ꯑꯗꯨꯗꯒꯤ ꯃꯥꯗꯤ ꯃꯄꯥꯟ ꯊꯣꯛꯄ ꯀꯨꯝꯃꯛꯄ꯫ ꯑꯩ ꯎꯕꯗꯒꯤ ꯃꯥꯗꯤ ꯃꯁꯥ ꯄꯨꯝꯕ ꯀꯩꯅꯣꯝꯃ ꯇꯧꯈ꯭ꯔꯦ꯫ ꯑꯩꯁꯤꯕꯨ ꯌꯥꯝꯅ ꯊꯤꯔꯕꯣ? ꯑꯩꯁꯤꯕꯨ ꯌꯦꯡꯕꯗ ꯀꯤꯕ꯭ꯔꯥꯕ?" ꯀꯦꯆꯨꯕꯤꯅ ꯑꯗꯨꯝꯅ ꯈꯪꯅꯤꯡꯅ ꯍꯜꯂꯛꯄ ꯋꯥꯗꯨꯗ ꯃꯃꯥꯟꯅꯕꯗꯨ ꯀꯔꯤ ꯈꯨꯝꯒꯅꯤ? "ꯑꯁ, ꯅꯪꯒꯤ ꯄꯥꯎꯈꯨꯝꯁꯤꯗꯤ ꯑꯩ ꯀꯔꯤ ꯄꯤꯅꯤ? ꯑꯗꯣ ꯅꯪꯒꯤ ꯇꯁꯦꯡꯅ ꯍꯥꯏꯔꯀꯥꯟꯗꯗꯤ ꯅꯪꯒꯤ ꯇꯨꯄꯤꯗꯨ ꯂꯧꯊꯣꯛꯂꯕ, ꯃꯥꯏꯒꯤ ꯐꯤ ꯈꯨꯝꯕꯗꯨ ꯂꯧꯊꯣꯛꯂꯕ, ꯅꯪꯒꯤ ꯃꯤꯑꯣꯏ ꯃꯤꯇꯧ ꯁꯕꯥꯟ ꯃꯨꯛꯇꯤꯗꯨꯅꯤ꯫ ꯏꯁ, ꯇꯥꯟꯖꯥꯗꯨꯗ ꯅꯪꯗꯤ ꯐꯨꯔꯤꯠꯁꯨ ꯂꯧꯊꯣꯛꯂꯤꯕ꯫ ꯅꯨꯄꯥꯗꯣ ꯋꯥꯟꯊꯗ꯭ꯔꯤꯕꯗꯣ ꯑꯗꯨ ꯈꯔ ꯐꯔꯕꯅꯤ꯫ ꯍꯤ, ꯑꯗꯨꯅꯤꯗꯅ, ꯅꯪꯅ ꯋꯥꯔꯤꯗꯣ ꯂꯤꯒꯦ ꯇꯧꯕ ꯈꯨꯗꯤꯡꯒꯤ ꯌꯥꯔꯣꯏ, ꯑꯗꯨ ꯇꯧꯅꯤ, ꯑꯁꯤ ꯇꯧꯅꯤ꯫ ꯏꯁ, ꯄꯤꯛꯈ꯭ꯔꯕ ꯅꯪꯅ ꯗꯧꯒ ꯇꯧꯗꯅ ꯅꯣꯛꯄꯨ ꯅꯣꯛꯅꯤꯡꯉꯤꯅꯦ꯫" ꯀꯦꯆꯨꯕꯤꯅ, "ꯀꯔꯦꯝꯅꯒꯅꯨꯀꯣ꯫ ꯑꯗꯣ ꯅꯪ ꯍꯥꯏꯗꯣꯛꯄ ꯌꯥꯗꯦ, ꯍꯥꯏꯗꯣꯛꯀꯅꯨꯀꯣ꯫ ꯑꯩꯁꯤꯕꯨ ꯑꯁꯦꯡꯕ ꯊꯤꯕ꯭ꯔꯕ? ꯅꯨꯄꯤꯒ ꯐꯪꯉꯣꯏꯗ꯭ꯔꯤꯕꯕ ꯑꯩꯁꯤꯕꯨ?" ꯃꯥꯒꯤ ꯑꯗꯨꯝꯅ ꯈꯣꯏꯔꯥꯡꯅ ꯈꯪꯅꯤꯡꯅ ꯍꯪꯕ ꯋꯥ ꯀꯌꯥꯁꯤꯗ ꯃꯃꯥꯟꯅꯕ ꯑꯃꯗꯣ ꯅꯣꯛꯅꯤꯡꯕ ꯊꯤꯡꯕ ꯉꯝꯗꯦ꯫ ꯃꯥꯅ ꯈꯨꯝꯃꯤ, "ꯑꯁ, ꯌꯥꯔꯦꯁꯦ, ꯇꯣꯛꯑꯁꯦ꯫ ꯑꯗꯣ ꯃꯁꯤꯒꯤ ꯑꯩꯈꯣꯏ ꯅꯥꯛꯇ ꯂꯥꯛꯂꯤꯕ ꯅꯨꯄꯥꯁꯦ, ꯃꯥꯗꯤ ꯆꯣꯡ ꯈꯣꯠꯄ ꯄꯥꯏꯕꯒꯤ ꯃꯑꯣꯡ ꯃꯇꯧ ꯌꯥꯝꯅ ꯉꯝꯃꯤ꯫ ꯑꯗꯣ ꯃꯍꯥꯛꯁꯤꯕꯨ ꯇꯁꯦꯡ ꯇꯁꯦꯡꯅ ꯃꯤ ꯑꯣꯏꯗꯣꯏꯔꯣ? ꯂꯥꯏꯒꯤ ꯀꯔꯤꯒꯨꯝꯕ ꯈꯔ ꯈꯪꯕ ꯂꯥꯏꯗꯤ ꯅꯠꯇꯦꯀꯣ?" ꯀꯦꯆꯨꯕꯤꯅ ꯈꯨꯝꯃꯤ, "ꯃꯥꯟꯗꯦ꯫ ꯂꯥꯏ ꯑꯣꯏꯕ ꯇꯥꯔꯕꯗꯤ ꯑꯩꯈꯣꯏ ꯃꯤ ꯃꯔꯛꯇ ꯀꯨꯏꯅ ꯂꯩꯕ ꯉꯝꯃꯣꯏ꯫ ꯃꯍꯥꯛꯇꯤ ꯑꯩꯈꯣꯏꯒ ꯊꯦꯡꯅꯕꯁꯨ ꯌꯥꯏ, ꯑꯃ ꯑꯃ ꯄꯨꯟꯅ ꯌꯥꯏ꯫ ꯑꯁ, ꯈꯪꯗꯦꯁꯦ, ꯊꯣꯛꯄ ꯑꯃ ꯂꯥꯛꯑꯅꯤ꯫ ꯈꯪꯗꯦ, ꯑꯁꯤꯒꯤ ꯅꯨꯄꯥ ꯑꯁꯤꯁꯨ ꯋꯥꯔꯤ ꯇꯝꯅꯤꯡꯕꯁꯤꯅ ꯑꯩꯈꯣꯏ ꯑꯅꯤ ꯂꯩꯔꯤꯕꯗꯣ ꯑꯗꯨꯗꯅꯤ ꯃꯥꯅ ꯋꯥꯔꯤꯁꯤ ꯂꯤꯒꯗꯕꯒꯤ ꯂꯤꯒꯗꯕꯒꯤ ꯇꯧꯔꯤꯕ꯫ ꯑꯩꯅ ꯂꯤꯗꯅꯕ ꯍꯥꯏꯗꯨꯅ ꯃꯔꯛ ꯃꯔꯛꯇ ꯆꯪꯉꯒ ꯑꯗꯨꯝ ꯀꯤꯍꯟꯕꯅꯤ꯫ ꯏꯁ, ꯑꯃꯨꯛ ꯇꯝꯃꯨꯔꯗꯤ ꯑꯅꯤꯁꯤꯅ ꯆꯤꯡꯅꯈꯤꯅꯤ꯫ ꯀꯃꯥꯏꯅ ꯇꯧꯗꯣꯏꯅꯣ ꯁꯤꯕꯣ? ꯁꯦ, ꯑꯩ ꯁꯤ ꯂꯩꯔꯝꯒꯦ꯫ ꯑꯗꯣ ꯑꯩ ꯉꯁꯤꯁꯤ ꯀꯣꯛꯁꯤ ꯌꯥꯝ ꯁꯥꯏ꯫ ꯀꯨꯏꯔꯦ, ꯉꯁꯥꯏ ꯍꯦꯛ ꯂꯥꯛꯄꯗꯒꯤ ꯑꯁꯤ ꯌꯧꯔꯛꯄꯗꯣ, ꯑꯗꯨꯗꯒꯤ ꯍꯧꯔꯕꯅꯤ꯫ ꯑꯩꯒꯤ ꯀꯣꯛꯁꯦ ꯀꯔꯤꯅꯣ ꯈꯪꯗꯦ, ꯏꯁꯥꯅ ꯊꯦꯡꯕꯁꯨ ꯉꯝꯗꯦ, ꯄꯪꯁꯥꯗ ꯁꯥꯏ꯫ ꯑꯗꯨꯅ ꯇꯨꯄꯤ ꯎꯞꯄ ꯐꯥꯎꯕ ꯑꯩ ꯌꯥꯝ ꯁꯥꯔꯕꯅꯤ꯫ ꯅꯨꯄꯥꯁꯦ ꯑꯃꯨꯛꯀ ꯇꯨꯝꯕ꯭ꯔꯥ ꯌꯦꯡꯉꯨ꯫ ꯑꯩꯒꯤ ꯇꯨꯄꯤꯁꯦ ꯉꯥꯏꯍꯥꯛꯇ ꯂꯧꯊꯣꯛꯀꯦ꯫ ꯍꯣꯔꯦꯟ ꯃꯥꯅ ꯑꯃꯨꯛ ꯃꯤꯠ ꯁꯤꯡꯂꯛꯄꯗ ꯎꯔꯗꯤ ꯃꯥꯁꯦ ꯈꯪꯒꯅꯦꯕ꯫ ꯏꯁ, ꯑꯩꯒꯤ ꯁꯛ ꯑꯁꯤꯗ ꯀꯅꯥꯒꯨꯝꯕ ꯃꯤ ꯑꯃꯠꯇ ꯀꯤꯗꯦ ꯍꯥꯏꯕꯁꯤ ꯌꯥꯎꯗꯕ꯫ ꯑꯩꯅꯒ ꯌꯥ ꯆꯣꯔꯝꯂꯕ, ꯌꯥ ꯀꯥꯛꯂꯝꯕ ꯇꯥꯔꯗꯤ, ꯏꯁ, ꯂꯣꯏꯕꯤꯅꯤꯅꯦ꯫ ꯀꯅꯥꯃꯠꯇꯅ ꯑꯩꯕꯨ ꯎꯕ ꯉꯝꯃꯔꯣꯏ ꯍꯥꯏꯕ꯫ ꯃꯁꯤ ꯅꯨꯄꯥꯁꯤ ꯂꯥꯏꯔꯗꯅ ꯑꯩꯈꯣꯏ ꯃꯥꯗꯣ, ꯃꯥꯅ ꯑꯩꯕꯨ ꯅꯨꯡꯁꯤꯅ ꯄꯣꯛꯂꯤꯕꯅꯤ꯫ ꯃꯥ ꯐꯥꯎꯕ ꯅꯨꯃꯤꯗꯥꯡꯒꯤ ꯃꯇꯝꯗ ꯑꯩꯅ ꯇꯨꯄꯤ ꯎꯞꯇꯕ, ꯑꯩꯅ ꯃꯥꯏꯁꯨ ꯐꯤ ꯈꯨꯝꯗꯕ ꯃꯇꯝꯗ ꯃꯔꯤꯔꯛ ꯃꯉꯥꯔꯛ ꯁꯨꯔꯕꯅꯤ ꯏꯃꯥꯗꯨ ꯈꯪꯂꯤꯕ꯫ ꯏꯃꯥꯅꯁꯨ ꯍꯥꯏꯔꯤꯕꯅꯤ, "ꯑꯩ ꯅꯣꯡꯃꯗꯤ ꯏꯆꯥꯕꯨ ꯎꯕꯗ ꯈꯪꯕꯗ ꯋꯥꯟꯊꯕ ꯁꯤꯕ ꯁꯣꯏꯗ꯭ꯔꯕꯅꯤ" ꯍꯥꯏꯔꯤꯕꯅꯤ꯫ ꯑꯩꯕꯨ ꯁꯥꯔꯤꯕ ꯂꯥꯏꯁꯦ꯫ ꯑꯁꯨꯝꯅ ꯀꯦꯆꯨꯕꯤ ꯃꯥꯒꯤ ꯋꯥ ꯉꯥꯡꯕ ꯍꯧꯈ꯭ꯔꯕ, ꯊꯕꯛ ꯇꯧꯕ ꯍꯧꯈ꯭ꯔꯕꯗꯤ ꯄꯪꯁꯣꯟꯗ ꯁꯣꯟꯕꯤ ꯄꯪꯉꯥꯡ ꯉꯥꯡꯕꯤꯁꯤ ꯇꯧꯏ꯫ ꯃꯥꯅ ꯉꯥꯡꯖꯔꯤꯕꯁꯦ ꯊꯋꯥꯏ ꯆꯥꯛꯆꯕ ꯅꯨꯡꯉꯥꯏꯖꯗꯕꯗꯒꯤ ꯃꯥꯅ ꯉꯥꯡꯂꯤꯕꯅꯤ꯫ ꯅꯨꯄꯥ ꯑꯃꯗꯣ ꯇꯥꯃꯅꯤꯒꯤ ꯃꯅꯥꯛ ꯇꯝꯅ ꯆꯪꯉꯨ, ꯑꯗꯨꯒ ꯃꯥꯅ ꯋꯥꯔꯤꯗꯨ ꯇꯝꯕ꯭ꯔꯥ, ꯋꯥꯔꯤꯗꯨ ꯇꯝꯕ ꯇꯥꯔꯕꯗꯤ ꯋꯥꯔꯤꯗꯨ ꯃꯈꯥ ꯇꯥꯍꯟꯒꯅꯨ ꯍꯥꯏꯗꯨꯅ ꯀꯦꯆꯨꯕꯤꯅ ꯍꯥꯏꯔꯛꯄꯗꯒꯤ ꯅꯨꯄꯥ ꯑꯗꯨ ꯄꯔꯞ ꯄꯔꯞ ꯆꯪꯉꯤ꯫ ꯑꯗꯨꯒ ꯑꯁꯣꯝꯗꯅ ꯀꯦꯆꯨꯕꯤ ꯉꯁꯤꯒꯤ ꯅꯨꯃꯤꯠ ꯑꯁꯤ ꯃꯥꯒꯤ ꯃꯀꯣꯛ ꯑꯁꯤ ꯌꯥꯝꯅ ꯁꯥꯔꯝꯃꯤ꯫ ꯃꯃꯥꯡꯅꯁꯨ ꯃꯔꯛ ꯃꯔꯛꯇ ꯃꯨꯊꯣꯛꯏ꯫ ꯊꯣꯛꯂꯤꯕꯁꯦ ꯃꯥꯅ ꯈꯪꯗꯕꯒꯤꯅꯤ꯫ ꯊꯥ ꯍꯦꯛ ꯐꯥꯔꯛꯄ, ꯅꯣꯡꯃ ꯄꯥꯟꯕꯒꯤ ꯅꯨꯃꯤꯠ ꯑꯁꯤ ꯍꯦꯛ ꯌꯧꯔꯛꯄ ꯈꯨꯗꯤꯡꯒꯤ ꯃꯉꯣꯟꯗ ꯑꯁꯨꯝꯅ ꯃꯀꯣꯛ ꯑꯁꯤ ꯌꯥꯝꯅ ꯁꯥꯕ ꯀꯌꯥ ꯑꯃ ꯐꯥꯎꯕꯅꯤ꯫ ꯑꯗꯨꯕꯨ ꯃꯥꯅ ꯉꯁꯤ ꯐꯥꯎꯕꯗ ꯀꯥ ꯍꯦꯟꯅ ꯈꯪꯉꯨꯗꯦ, ꯚꯥꯞ ꯑꯣꯏꯔꯨꯗꯕꯅꯤ꯫ ꯅꯨꯡꯇꯤꯒꯤ ꯇꯧꯕꯃꯛꯇꯤ ꯅꯠꯇꯕꯅꯤꯅ ꯊꯥ ꯑꯃꯃꯝ ꯂꯩꯔꯒ ꯇꯧꯔꯛꯄꯁꯤꯗ ꯃꯥꯅ ꯊꯣꯏꯗꯣꯛꯅ ꯈꯜꯂꯨꯗꯕꯅꯤ꯫ ꯃꯥꯒꯤ ꯃꯀꯣꯛꯀꯤ ꯇꯨꯄꯤ ꯑꯁꯤ ꯎꯞꯁꯤꯟꯕ ꯉꯝꯗ꯭ꯔꯦ꯫ ꯃꯥꯒꯤ ꯂꯋꯥꯏ ꯑꯁꯤ ꯁꯥꯕ ꯌꯥꯝꯅ ꯍꯦꯜꯂꯛꯄꯗꯨꯅ ꯌꯥꯝꯅ ꯋꯥꯅ ꯀꯦꯆꯨꯕꯤ ꯈꯥꯡꯕ ꯍꯧꯔꯛꯏ꯫ ꯈꯥꯡꯅ ꯈꯥꯡꯅ ꯀꯦꯆꯨꯕꯤ ꯃꯥꯒꯤ ꯃꯆꯤꯟꯗꯒꯤ ꯃꯨꯔꯨꯝ ꯃꯨꯔꯨꯝ ꯁꯣꯟꯕ ꯍꯧꯔꯛꯏ꯫ "ꯍꯣꯏ, ꯃꯥꯏ ꯁꯤꯔꯦ꯫ ꯀꯔꯤꯒꯤꯅꯣ ꯇꯧꯔꯤꯁꯤꯕꯣ? ꯂꯋꯥꯏꯁꯨ ꯇꯥꯡꯅ ꯄꯣꯛꯄꯤꯕ, ꯁꯛꯁꯨ ꯊꯤꯍꯟꯕꯤꯕ, ꯑꯗꯨꯒ ꯉꯁꯤꯒꯤ ꯑꯍꯤꯡ ꯑꯁꯤꯗꯅ ꯄꯪꯁꯥꯗ ꯁꯥꯔꯤꯁꯤꯕꯣ? ꯑꯣ, ꯑꯣ!" ꯃꯥꯗꯤ ꯈꯥꯡꯕꯗꯨ ꯋꯥꯔꯛꯄꯗꯨꯅ ꯃꯥꯒꯤ ꯍꯧꯅꯕꯤ ꯆꯨꯔꯣꯟ ꯂꯣꯟꯕ ꯂꯦꯞꯂꯛꯇ꯭ꯔꯦ꯫ "ꯌꯦꯡꯉꯣꯕ, ꯑꯩꯁꯤꯕꯨ ꯀꯔꯝꯅ ꯁꯥꯔꯛꯂꯤꯕꯅꯣꯕ? ꯃꯤꯑꯣꯏ ꯃꯤꯇꯧ ꯇꯧꯋꯦ ꯏꯄꯤꯛ ꯄꯤꯛꯄ꯫ ꯑꯩꯉꯣꯟꯗ ꯑꯁꯤꯃ ꯌꯥꯏ ꯍꯥꯏꯕꯁꯦ ꯀꯔꯤꯝꯇ ꯌꯥꯎꯗꯕ꯫ ꯃꯤꯒꯤꯗꯤ ꯁꯝ ꯈꯔꯇꯁꯨ ꯍꯧꯏ, ꯑꯗꯨꯒ ꯑꯩꯅ ꯂꯨ ꯀꯣꯛꯂꯒ ꯄꯣꯛꯄ꯫ ꯑꯩꯁꯦ ꯀꯃꯥꯏ ꯇꯧꯅꯤ? ꯀꯃꯥꯏ ꯇꯧꯅꯤ?" ꯃꯈꯣꯏꯒꯤ ꯆꯦꯛ ꯃꯩ ꯊꯥꯐꯝ ꯑꯗꯨꯒꯤ ꯑꯁꯣꯝ ꯅꯥꯀꯜ ꯑꯃꯗ ꯌꯥꯝꯅ ꯆꯥꯎꯕ ꯀꯣꯜ ꯑꯃꯗ ꯏꯁꯤꯡ ꯍꯥꯞꯂꯤ꯫ ꯀꯦꯆꯨꯕꯤ ꯈꯥꯡꯕ ꯉꯝꯗꯕꯗꯨꯅ ꯏꯁꯤꯡ ꯑꯗꯨꯒꯤ ꯃꯅꯥꯛ ꯇꯝꯅ ꯆꯪꯉꯤ, ꯑꯗꯨꯒ ꯃꯀꯣꯛꯇ ꯄꯣꯞ ꯄꯣꯞ ꯊꯥꯏ꯫ ꯏꯁꯤꯡꯗꯨꯅ ꯉꯥꯏꯍꯥꯛꯇꯪ ꯊꯥꯕ ꯃꯇꯝ ꯑꯁꯤꯗ ꯃꯥꯒꯤ ꯑꯁꯥꯕ ꯀꯌꯥꯗꯣ ꯈꯔ ꯃꯈꯩꯗꯤ ꯐꯕꯒꯨꯝ ꯇꯧꯏ꯫ ꯑꯗꯨꯕꯨ ꯏꯁꯤꯡ ꯑꯗꯨꯅ ꯍꯦꯛ ꯊꯥꯕ ꯂꯦꯞꯈꯤꯕꯗ ꯑꯃꯨꯛ ꯁꯥꯒꯠꯂꯛꯏ꯫ ꯃꯥꯒꯤ ꯇꯨꯄꯤꯒ ꯂꯧꯊꯣꯛꯂꯝꯕꯗꯨ ꯑꯃꯨꯛ ꯎꯞꯁꯤꯜꯂꯤ꯫ ꯃꯥꯗꯤ ꯄꯨꯟꯅ ꯂꯧꯊꯣꯛꯂꯒ ꯐꯨꯔꯤꯠꯀ ꯂꯤꯠꯇꯕꯤꯗ ꯍꯦꯛꯇ ꯍꯛꯆꯤꯠ ꯂꯥꯡꯅꯤꯡꯕꯅꯤ꯫ ꯑꯗꯨꯕꯨ ꯇꯥꯃꯅꯤꯅ ꯃꯥꯕꯨ ꯎꯈꯤꯕ ꯀꯤꯈꯤꯕ ꯀꯌꯥ ꯑꯃ ꯇꯧꯕꯗꯨꯅ ꯈꯨꯗꯤꯡꯃꯛꯁꯤꯡ ꯑꯁꯤ ꯈꯥꯡꯕꯗ ꯀꯦꯆꯨꯕꯤ ꯌꯥꯝꯅ ꯋꯥꯏ꯫ ꯍꯧꯖꯤꯛꯇꯤ ꯊꯧꯔꯥꯡ ꯑꯃ ꯇꯧꯔꯗꯨꯅ ꯃꯥꯅ ꯑꯃ ꯀꯔꯤ ꯇꯧꯔꯦ? ꯃꯥꯒꯤ ꯇꯨꯄꯤꯗꯨꯗꯒꯤ ꯂꯋꯥꯏ ꯊꯪꯕ ꯁꯔꯨꯛꯁꯤꯡ ꯑꯁꯦ ꯃꯥꯅ ꯈꯔ ꯁꯦꯒꯥꯏꯔꯝꯃꯤ꯫ ꯁꯦꯒꯥꯏꯔꯕ ꯃꯇꯨꯡꯗ ꯃꯥꯒꯤ ꯂꯋꯥꯏ ꯑꯗꯨꯗ ꯏꯁꯤꯡ ꯑꯁꯦ ꯃꯥꯅ ꯈꯔ ꯈꯔ ꯍꯩꯖꯤꯜꯂꯤ꯫ ꯑꯇꯩ ꯅꯥꯀꯟꯁꯤꯡꯗꯤ ꯇꯨꯄꯤꯗꯨꯅ ꯈꯨꯝꯖꯤꯟꯕ ꯃꯇꯝꯗ ꯃꯀꯣꯛ ꯑꯁꯦ ꯈꯔ ꯃꯈꯩꯗꯤ ꯏꯪꯉꯤ꯫ ꯑꯁꯨꯝꯅ ꯋꯥꯅ ꯋꯥꯅ ꯈꯥꯡꯂꯤ꯫ ꯑꯗꯨꯕꯨ ꯁꯥꯕꯗꯨ ꯌꯥꯝꯅ ꯍꯦꯟꯕꯅꯤꯅ ꯑꯃꯨꯛꯁꯨ ꯁꯣꯜꯂꯤ꯫ "ꯏꯁ, ꯀꯩꯅꯣ ꯑꯣꯟꯊꯣꯛꯅ ꯁꯥꯈ꯭ꯔꯦꯗ꯫ ꯃꯁꯤꯒꯤ ꯅꯨꯄꯥꯁꯤꯕꯨ ꯇꯨꯝꯈ꯭ꯔꯕ ꯖꯥꯠꯂꯅꯦ? ꯑꯩꯒꯤ ꯏꯇꯥꯎꯗꯨꯁꯨ ꯆꯪꯈꯤꯕꯗꯒꯤ ꯊꯣꯔꯛꯇ꯭ꯔꯦ꯫ ꯑꯩꯕꯨ ꯉꯥꯏꯍꯥꯛꯇꯪ ꯂꯧꯊꯣꯛꯁꯤꯔꯅꯦ? ꯑꯩꯕꯨ ꯉꯥꯏꯍꯥꯛꯇꯪ ꯂꯧꯊꯣꯛꯁꯤꯔꯅꯦ?" ꯑꯁꯨꯝꯅ ꯑꯁꯥꯕꯗꯨ ꯈꯥꯡꯕ ꯉꯝꯗꯕꯗꯨꯅ, "ꯍꯣꯏꯗ, ꯎꯗꯨꯁꯨ ꯅꯠꯇꯦ, ꯉꯥꯏꯍꯥꯛꯇꯪ ꯂꯧꯊꯣꯛꯀꯦ꯫" ꯑꯁꯨꯝꯅ ꯀꯦꯆꯨꯕꯤ ꯑꯃꯨꯛꯀ ꯃꯥꯒꯤ ꯐꯨꯔꯤꯠꯇꯨ ꯂꯧꯊꯣꯛꯏ, ꯇꯨꯄꯤ ꯂꯧꯊꯣꯛꯏ, ꯐꯤ ꯈꯨꯝꯂꯤꯕꯒꯗꯨ ꯄꯨꯟꯅ ꯂꯧꯊꯣꯛꯂꯒ ꯃꯁꯥꯗꯨ ꯅꯨꯡꯉꯥꯏꯅ ꯃꯀꯣꯛꯇꯒꯤ ꯏꯁꯤꯡ ꯍꯩꯔ ꯍꯩꯔꯒ ꯁꯥꯟꯅꯔꯤ꯫ "ꯋꯥ, ꯋꯥ, ꯀꯌꯥꯗ ꯅꯨꯡꯉꯥꯏꯔꯕ, ꯀꯌꯥꯗ ꯅꯨꯡꯉꯥꯏꯔꯕ!" ꯑꯁꯨꯝꯅ ꯏꯁꯤꯡ ꯑꯗꯨ ꯍꯩꯕ ꯃꯇꯝꯗ ꯃꯁꯥꯗ ꯅꯨꯡꯉꯥꯏꯕꯗꯨꯅ ꯑꯗꯨꯝ ꯂꯩꯔꯤ꯫ ꯃꯃꯥꯟꯅꯕꯗꯣ ꯃꯍꯥꯛ ꯑꯁꯣꯝꯗ ꯇꯥꯃꯅꯤꯒꯤ ꯃꯑꯣꯡ ꯃꯇꯧ ꯈꯔ ꯌꯦꯡꯒꯦꯅ ꯆꯪꯈꯤꯕꯗꯣ, ꯃꯥꯁꯨ ꯉꯥꯛꯇꯪ ꯋꯥꯔ ꯃꯥꯜꯂꯦ꯫ ꯄꯣꯊꯥꯗꯨꯅ ꯑꯗꯨꯝ ꯇꯨꯝꯂꯝꯃꯅꯤ, ꯑꯗꯨꯕꯨ ꯃꯥꯗꯤ ꯏꯁꯤꯁꯤꯅ ꯇꯨꯝꯊꯈ꯭ꯔꯦ꯫ ꯑꯗꯨꯒ ꯃꯈꯣꯏ ꯑꯅꯤ ꯑꯃꯁꯨ ꯇꯨꯝꯊꯈꯤꯔꯝꯃꯤ꯫ ꯃꯁꯤꯗ ꯇꯥꯃꯅꯤꯗꯤ ꯃꯤꯠꯁꯤꯜꯂꯛꯄ ꯃꯇꯝꯗ ꯀꯔꯤꯒꯨꯝꯕ ꯆꯤꯡꯅꯕ ꯈꯔ ꯂꯩꯈꯤꯕꯗꯨꯅ ꯃꯍꯥꯛꯇꯤ ꯆꯦꯛꯀꯣꯟ ꯑꯗꯨꯒꯤ ꯑꯀꯣꯏꯕꯗ ꯃꯊꯛꯇ ꯀꯥꯔ ꯀꯥꯔꯒ ꯀꯔꯤ ꯀꯔꯤ ꯂꯩꯕꯅꯣ ꯍꯥꯏꯗꯨꯅ ꯌꯦꯡꯅꯕ ꯇꯞꯅ ꯇꯞꯅ ꯊꯣꯔꯛꯄꯅꯤ꯫ ꯃꯁꯤꯒꯤ ꯇꯥꯟꯖꯥꯁꯤꯗ ꯆꯦꯛꯀꯣꯟꯒꯤ ꯃꯩ ꯊꯥꯕ ꯍꯥꯏꯕꯁꯤꯗꯕꯨ ꯃꯩꯔꯤ ꯈꯔ ꯈꯔ ꯊꯣꯛꯏ꯫ ꯃꯁꯤꯗ ꯃꯉꯥꯜ ꯈꯔ ꯈꯔ ꯐꯪꯉꯤ꯫ ꯀꯦꯆꯨꯕꯤꯅ ꯃꯁꯥꯗꯨ ꯏꯁꯤꯡ ꯍꯩꯊ ꯍꯩꯊꯔꯒ ꯂꯋꯥꯏꯗꯨ ꯏꯇꯥꯡ ꯇꯥꯡꯕꯗꯨꯗ ꯐꯨꯔꯤꯠ ꯑꯗꯨ ꯂꯤꯠꯇꯕ ꯃꯈꯩ ꯃꯥꯅ ꯋꯥ ꯋꯥ ꯇꯧꯔꯤꯕꯗꯣ ꯇꯥꯃꯅꯤꯗꯤ ꯑꯁꯨꯝ ꯃꯇꯥꯏ ꯑꯃꯗꯒꯤ ꯂꯥꯛꯄ ꯃꯇꯝꯗ ꯎꯔꯕꯅꯤ꯫ ꯃꯥꯁꯨ, "ꯍꯦꯁ, ꯂꯩꯔꯦ, ꯂꯩꯔꯦ," ꯑꯁꯨꯝꯅ ꯇꯞꯅ ꯇꯞꯅ ꯆꯠꯂꯛꯏ꯫ ꯇꯞꯅ ꯇꯞꯅ ꯆꯠꯂꯛꯂꯒ ꯀꯦꯆꯨꯕꯤꯅ ꯍꯔꯥꯎꯅ ꯅꯨꯡꯉꯥꯏꯅ ꯂꯨꯖꯔꯤꯕ ꯃꯀꯣꯛꯇ ꯏꯁꯤꯡ ꯍꯩꯔꯤꯕꯗꯣ ꯇꯥꯃꯅꯤ ꯂꯨꯝꯂꯒ ꯌꯦꯡꯉꯤ꯫ ꯃꯁꯤꯗꯒꯤ ꯉꯁꯥꯏ ꯃꯥꯅ ꯆꯦꯛ ꯑꯗꯨꯒꯤ ꯃꯈꯥꯔꯣꯝꯗ ꯎꯈꯤꯕ, ꯊꯦꯡꯅꯈꯤꯕꯗꯣ ꯃꯁꯤꯒꯤꯗꯨꯅ ꯍꯥꯏꯕ ꯆꯞ ꯆꯥꯅ ꯈꯪꯂꯔꯦ꯫ ꯑꯗꯨꯕꯨ ꯀꯅꯥꯅꯣ ꯀꯔꯤꯅꯣ ꯍꯥꯏꯕꯗꯤ ꯃꯥꯅ ꯂꯥꯛꯁꯤꯟꯕ ꯉꯝꯗ꯭ꯔꯦ꯫ ꯀꯦꯆꯨꯕꯤꯅ ꯐꯝꯊꯔꯗꯨꯅ ꯍꯦꯛꯇ ꯅꯨꯡꯉꯥꯏꯅ ꯏꯁꯤꯡ ꯍꯩꯊꯔꯦ꯫ ꯇꯥꯃꯅꯤꯅ ꯈꯜꯂꯤ, "ꯑꯣ, ꯂꯥꯏꯁꯤꯗꯤ ꯏꯔꯨꯖꯕ ꯑꯣꯏꯔꯦ꯫ ꯏꯌꯥ, ꯀꯔꯤ ꯂꯥꯏꯅꯣ ꯁꯤꯕꯣ? ꯑꯩꯕꯨ ꯀꯔꯥꯡꯗꯒꯤ ꯌꯦꯡꯁꯤꯔꯥꯅꯦ? ꯀꯔꯥꯡꯗꯒꯤ ꯌꯦꯡꯉꯗꯤ ꯑꯁꯦꯡꯕ ꯂꯥꯏꯅꯤ ꯂꯥꯏ ꯅꯠꯇꯦ ꯍꯥꯏꯕꯗꯣ ꯈꯪꯒꯅꯤ꯫ ꯑꯩꯕꯨ ꯌꯦꯡꯁꯤꯔꯥꯅꯦ?" ꯃꯊꯨꯜ ꯑꯗꯨ ꯆꯞ ꯌꯨꯡꯉꯤ, ꯑꯗꯨꯒ ꯃꯥꯅ ꯎꯔꯤꯕꯁꯤꯕꯨ ꯂꯥꯏꯔ ꯃꯤꯔ ꯍꯥꯏꯗꯨꯅ ꯇꯥꯃꯅꯤꯅ ꯌꯦꯡꯉꯤ꯫ ꯃꯁꯤꯒꯤ ꯇꯥꯟꯖꯥꯁꯤꯗꯁꯨ ꯑꯗꯨꯝ ꯃꯤꯒꯤ ꯃꯑꯣꯡ ꯃꯇꯧ ꯑꯣꯏꯔꯦ꯫ ꯀꯔꯤꯃꯠꯇ ꯑꯍꯣꯡꯕ ꯂꯩꯇ꯭ꯔꯦ꯫ ꯇꯥꯃꯅꯤꯅ, "ꯑꯦ, ꯑꯁꯤꯗꯤ ꯃꯤꯅꯤꯅ꯫ ꯀꯔꯝꯕ ꯃꯤꯅꯣ ꯁꯤꯕꯣ? ꯑꯩꯅ ꯎꯈꯤꯕꯁꯨ ꯅꯠꯇꯦ꯫ ꯀꯅꯥꯅꯣ ꯁꯤꯕꯣ?" ꯑꯁꯨꯝꯅ ꯃꯥꯒꯤ ꯃꯥꯏꯊꯣꯡ ꯆꯥꯐꯝ ꯐꯖꯅꯗꯤ ꯈꯪꯗꯕꯅꯤꯅ ꯇꯥꯃꯅꯤꯁꯨ ꯈꯪꯂꯒꯦ ꯍꯥꯏꯗꯨꯅ ꯈꯔ ꯂꯥꯞꯅ ꯌꯦꯡꯉꯝꯕꯗꯒꯤ ꯇꯞꯅ ꯇꯞꯅ ꯃꯅꯥꯛ ꯇꯝꯅ ꯅꯛꯁꯤꯜꯂꯛꯏ꯫ ꯀꯦꯆꯨꯕꯤꯁꯨ ꯋꯥ ꯋꯥ ꯁꯣꯜꯂꯗꯨꯅ ꯏꯁꯤꯡ ꯑꯗꯣ ꯈꯔ ꯍꯩꯊꯕꯗ ꯃꯀꯣꯛ ꯑꯗꯨ ꯁꯥꯕ ꯈꯔ ꯈꯔ ꯐꯔꯛꯄꯗꯒꯤ ꯑꯃꯨꯛ ꯃꯥꯒꯤ ꯊꯕꯛ ꯑꯗꯨ ꯃꯈꯥ ꯆꯠꯊꯔꯒꯦ, ꯃꯃꯥꯟꯅꯕ ꯇꯨꯝꯂꯤꯕꯗꯨꯁꯨ ꯍꯧꯗꯣꯛꯂꯒꯦ ꯍꯥꯏꯗꯨꯅ ꯈꯜꯂꯛꯄꯗꯒꯤ ꯀꯦꯆꯨꯕꯤ ꯏꯔꯨꯖꯕꯗꯨ ꯂꯣꯏꯁꯤꯜꯂꯤ꯫ ꯑꯗꯨꯒ ꯅꯥꯀꯟꯗ ꯊꯝꯂꯤꯕ ꯃꯥꯒꯤ ꯐꯨꯔꯤꯠ, ꯇꯨꯄꯤ, ꯐꯤ ꯑꯗꯣ ꯄꯨꯟꯅ ꯂꯧꯁꯤꯜꯂꯒ ꯁꯦꯠꯆꯤꯟꯅꯕ ꯊꯧꯔꯥꯡ ꯇꯧꯔꯤ꯫ ꯃꯁꯤꯒꯤ ꯇꯥꯟꯖꯥꯁꯤꯗ ꯑꯗꯨꯝ ꯇꯥꯃꯅꯤꯗꯤ ꯈꯪꯂꯦ꯫ "ꯑꯣ, ꯇꯨꯄꯤ ꯎꯞꯄ, ꯃꯐꯤ ꯈꯨꯝꯕ ꯃꯤꯗꯨꯅꯤꯅꯦ꯫ ꯑꯦ, ꯃꯁꯛ ꯑꯁꯤꯒ ꯂꯋꯥꯏꯁꯨ ꯇꯥꯡꯕ꯫ ꯑꯣ, ꯑꯩꯉꯣꯟꯗ ꯍꯥꯏꯕꯤꯔꯝꯕꯗꯣ ꯃꯍꯥꯛ ꯑꯣꯏꯒꯅꯤ, ꯃꯍꯥꯛ ꯑꯣꯏꯒꯅꯤ꯫ ꯃꯁꯤꯃꯛꯅ ꯑꯣꯏꯕ ꯇꯥꯏꯅꯦ꯫ ꯃꯥꯅ ꯑꯩꯕꯨ ꯎꯕꯗ ꯍꯦꯛꯇ ꯁꯥꯎꯔꯤꯁꯤꯗꯤ꯫ ꯑꯩꯒꯤꯗꯃꯛ ꯂꯥꯏꯅ ꯇꯥꯟꯖꯥ ꯑꯃ ꯄꯤꯔꯦ꯫ ꯑꯩ ꯃꯥ ꯀꯔꯝꯅ ꯋꯥꯔꯤ ꯁꯥꯅꯤ?" ꯑꯁꯨꯝꯅ ꯈꯜꯂꯤꯉꯩ ꯑꯁꯣꯝꯅ ꯇꯨꯝꯂꯤꯕ ꯃꯈꯣꯏ ꯑꯍꯨꯝꯒꯤ ꯃꯔꯛꯇꯒꯤ ꯀꯦꯆꯨꯕꯤꯒꯤ ꯂꯨꯅ ꯄꯨꯜꯂꯤꯕ ꯃꯈꯣꯏ ꯃꯃꯥꯟꯅꯕ ꯑꯗꯣ, ꯃꯥꯗꯤ ꯕꯤꯔꯤ ꯌꯥꯝꯅ ꯆꯤꯡꯕ ꯄꯥꯝꯕꯅꯤ꯫ ꯃꯪꯑꯣꯏ ꯀꯔꯤ ꯑꯣꯏ, "ꯏꯁ, ꯕꯤꯔꯤ ꯑꯝꯇ ꯊꯛꯑꯗꯤ, ꯕꯤꯔꯤ ꯑꯝꯇ ꯆꯤꯡꯂꯗꯤ," ꯑꯁꯨꯝꯅ ꯁꯣꯜꯂꯛꯏ꯫ ꯀꯦꯆꯨꯕꯤꯁꯨ ꯕꯤꯔꯤ ꯌꯥꯝꯅ ꯊꯋꯥꯏ ꯌꯥꯎꯕ ꯃꯤꯅꯤ꯫ ꯀꯦꯆꯨꯕꯤ ꯃꯥꯒꯤ ꯃꯃꯥꯟꯅꯕꯁꯤꯡ ꯅꯠꯇ꯭ꯔꯒ ꯀꯅꯥꯒꯨꯝꯕ ꯑꯃꯅ ꯃꯥꯅ ꯇꯥꯕ ꯃꯇꯝꯗ ꯋꯥ ꯑꯃꯠꯇ ꯍꯥꯏꯔꯛꯄ ꯌꯥꯗꯦ꯫ ꯃꯥꯅ ꯃꯇꯦꯡ ꯄꯥꯡꯕ ꯑꯣꯏꯔꯗꯤ, ꯉꯝꯂꯗꯤ ꯍꯦꯛꯇ ꯃꯇꯦꯡ ꯄꯥꯡꯕꯤꯅꯤ꯫ ꯋꯥꯍꯩꯗꯨ ꯇꯥꯔꯛꯄꯗꯒꯤꯗꯤ ꯃꯥꯒꯤ ꯐꯤꯔꯣꯜ ꯁꯦꯠꯆꯤꯟꯒꯦ ꯇꯧꯔꯝꯕ ꯀꯌꯥꯗꯨ ꯁꯦꯠꯇ꯭ꯔꯦ꯫ ꯈꯣꯡꯒ꯭ꯔꯥꯎꯕꯨꯗꯤ ꯁꯦꯠꯂꯤ꯫ ꯃꯁꯤꯗꯒꯤ ꯕꯤꯔꯤ ꯑꯃꯠꯇ ꯆꯤꯡꯂꯗꯤ ꯆꯤꯡꯂꯗꯤ ꯁꯣꯜꯂꯛꯄꯁꯤꯗ ꯃꯥ ꯌꯥꯝꯅ ꯊꯨꯅ ꯇꯤꯡ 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 ꯆꯦꯟꯁꯤꯜꯂꯤ꯫ ꯑꯗꯨꯒ ꯃꯃꯥꯟꯅꯕꯗꯨꯗ ꯃꯥꯅ, "ꯍꯣꯏ, ꯍꯣꯏ, ꯁꯦ, ꯕꯤꯔꯤ, ꯕꯤꯔꯤ, ꯕꯤꯔꯤ꯫" ꯃꯃꯥꯟꯅꯕꯗꯨꯁꯨ ꯃꯪ ꯑꯣꯏ ꯀꯔꯤ ꯑꯣꯏ ꯇꯨꯝꯂꯝꯃꯅꯤ꯫ ꯃꯥꯁꯨ ꯀꯦꯆꯨꯕꯤꯅ ꯕꯤꯔꯤ ꯕꯤꯔꯤ ꯍꯥꯏꯗꯨꯅ ꯂꯦꯡꯍꯜꯂꯛꯄꯁꯤꯗ ꯃꯃꯤꯠ ꯑꯗꯨ ꯈꯪꯄꯥꯡ ꯄꯥꯡꯊꯣꯔꯛꯏ꯫ ꯀꯦꯆꯨꯕꯤ ꯐꯨꯔꯤꯠ ꯂꯤꯠꯇ꯭ꯔꯦ, ꯃꯥꯒꯤ ꯇꯨꯄꯤ ꯎꯞꯇ꯭ꯔꯦ, ꯃꯃꯥꯏ ꯐꯤ ꯈꯨꯝꯗ꯭ꯔꯦ꯫ ꯃꯁꯤꯗ ꯃꯃꯥꯟꯅꯕꯁꯤ ꯍꯦꯛꯇ ꯄꯥꯈꯠꯇꯨꯅ "ꯑꯣ ꯏꯃꯥ" ꯍꯥꯏꯔꯒ ꯀꯦꯆꯨꯕꯤꯒꯤ ꯊꯕꯥꯛꯇꯨꯗ ꯀꯥꯎꯔꯛꯏ꯫ ꯀꯦꯆꯨꯕꯤ ꯁꯜꯂꯗꯨꯅ ꯂꯣꯡꯅ ꯇꯥꯏ꯫ ꯃꯃꯥꯟꯅꯕꯗꯣ ꯇꯨꯝꯂꯝꯂꯒ ꯃꯤꯠ ꯄꯥꯡꯊꯣꯔꯛꯄ ꯃꯇꯝꯗ ꯀꯦꯆꯨꯕꯤ ꯑꯣꯏꯕ ꯇꯥꯔꯕꯁꯨ ꯃꯥꯒꯤ ꯃꯑꯣꯡ ꯃꯇꯧ, ꯐꯨꯔꯤꯠ ꯂꯤꯠꯇꯕꯗꯨ ꯎꯕ ꯃꯇꯝꯗ ꯈꯪꯗꯨꯅ ꯀꯥꯎꯈꯤꯕꯅꯤ꯫ ꯅꯥꯀꯟꯗ ꯇꯨꯝꯂꯝꯕ ꯑꯅꯤꯗꯨꯁꯨ ꯀꯔꯤꯅꯣ ꯍꯥꯏꯐꯝ ꯇꯧꯐꯝ ꯈꯪꯗꯕꯅ ꯇꯨꯝꯂꯝꯕꯗꯨ ꯐꯪ ꯆꯣꯡꯈꯠꯂꯤ꯫ ꯑꯗꯨꯒ ꯑꯅꯤꯗꯨ ꯆꯦꯠꯅ ꯀꯣꯏꯁꯤꯟꯅꯈꯤ꯫ "ꯑꯦ, ꯀꯩꯅꯣ, ꯀꯩꯅꯣ, ꯀꯩꯅꯣ?" ꯇꯧꯐꯝ ꯈꯪꯗꯕꯅ꯫ ꯀꯦꯆꯨꯕꯤ ꯑꯁꯨꯝꯅ ꯁꯜꯂꯒ ꯇꯥꯕ ꯃꯇꯝꯗ ꯃꯁꯥꯗ ꯐꯨꯟꯕꯗꯨꯅ "ꯑꯣ, ꯑꯁ, ꯑꯁ" ꯍꯥꯏꯗꯨꯅ ꯈꯥꯡꯉꯤ꯫ ꯃꯃꯥꯟꯅꯕꯗꯣ ꯃꯃꯤꯠ ꯑꯗꯨ ꯅꯣꯏ, ꯑꯗꯨꯒ "ꯑꯦ, ꯂꯦꯝꯐꯨ, ꯂꯦꯝꯐꯨ" ꯍꯥꯏꯗꯨꯅ ꯆꯦꯟꯁꯤꯜꯂꯛꯏ꯫ ꯃꯈꯣꯏꯅ ꯇꯣꯏꯅ ꯀꯧꯅꯈꯤꯕ ꯃꯤꯡꯅꯤ ꯂꯦꯝꯐꯨ ꯍꯥꯏꯕꯁꯦ꯫ ꯔꯥꯁꯤ ꯂꯩꯕ ꯃꯤꯡ ꯑꯁꯤꯗꯤ ꯄꯥꯛ ꯄꯥꯛ ꯀꯧꯗꯦ꯫ ꯀꯦꯆꯨꯕꯤ ꯃꯉꯣꯟꯗꯁꯨ ꯀꯥꯎꯔꯛꯄ, ꯑꯗꯨꯒ ꯂꯦꯝꯐꯨ ꯍꯥꯏꯅ ꯀꯧꯔꯛꯄꯁꯦ ꯁꯥꯎꯅꯤꯡꯕꯗꯨꯅ, "ꯅꯪ, ꯅꯪꯀꯣ, ꯅꯪꯀꯣ" ꯍꯥꯏꯗꯨꯅ ꯀꯦꯆꯨꯕꯤ ꯃꯈꯨꯠ ꯑꯗꯨ ꯊꯤꯜꯂꯛꯏ꯫ ꯃꯈꯣꯏꯒꯤ ꯃꯇꯧ ꯑꯁꯤ ꯇꯥꯕꯅꯤꯅ ꯎꯏ꯫ ꯀꯦꯆꯨꯕꯤꯁꯦ ꯃꯌꯥꯝꯒꯤ ꯂꯛꯅꯐꯝꯅꯤ, ꯃꯌꯥꯝꯒꯤ ꯁꯥꯟꯅꯐꯝꯅꯤ ꯍꯥꯏꯕꯁꯨ ꯃꯥꯅ ꯑꯗꯨꯝ ꯃꯑꯣꯡꯁꯤꯗꯤ ꯈꯪꯏ꯫ ꯃꯥꯒꯤ ꯃꯕꯨꯛ ꯐꯕ, ꯀꯩꯅꯣꯝꯃ ꯍꯥꯏꯔꯛꯄ ꯃꯇꯝꯗ ꯃꯥꯅ ꯀꯣꯏꯆꯦꯟ ꯆꯦꯟꯕ ꯀꯌꯥ ꯑꯁꯤꯗ ꯇꯥꯃꯅꯤ ꯅꯨꯡꯁꯤꯕ ꯐꯥꯎꯏ꯫ ꯀꯦꯆꯨꯕꯤꯅ ꯇꯨꯔꯤꯕꯗꯣ ꯇꯥꯃꯅꯤꯅ ꯄꯔꯞ ꯆꯪꯉꯤ, ꯑꯗꯨꯒ ꯃꯥꯒꯤ ꯇꯨꯡꯗ ꯂꯦꯞꯂꯔꯦ꯫ ꯇꯥꯃꯅꯤꯁꯨ ꯀꯦꯆꯨꯕꯤꯗ ꯋꯥ ꯍꯥꯏꯒꯦ ꯍꯥꯏꯗꯨꯅ ꯅꯣꯟꯊꯒꯦ ꯇꯧꯏ꯫ ꯀꯦꯆꯨꯕꯤ ꯃꯥꯅ ꯁꯥꯎꯅꯤꯡꯕꯗꯨꯅ "ꯅꯪꯀꯣ, ꯅꯪꯀꯣ" ꯍꯥꯏꯔꯒ ꯃꯥꯁꯦ ꯃꯥꯏꯊꯣꯡ ꯑꯁꯤ ꯐꯠ ꯑꯣꯟꯊꯣꯔꯛꯏ꯫ ꯑꯣꯟꯊꯣꯔꯛꯄ ꯃꯇꯝꯗ ꯇꯥꯃꯅꯤꯅ ꯃꯥꯒꯤ ꯇꯨꯡꯗ ꯂꯦꯞꯂꯝꯕ ꯅꯣꯟꯊꯔꯛꯀꯦ ꯇꯧꯕꯁꯤ ꯎꯕ ꯃꯇꯝꯗ ꯀꯦꯆꯨꯕꯤ "ꯏꯃꯥ!" ꯍꯥꯏꯗꯨꯅ ꯇꯥꯈꯤ꯫ ꯀꯔꯤ ꯇꯧꯅꯤ? ꯀꯦꯆꯨꯕꯤ ꯇꯥꯃꯅꯤꯅ ꯐꯥꯈ꯭ꯔꯦ, ꯃꯥꯅ ꯈꯪꯈ꯭ꯔꯦ꯫ ꯀꯔꯝꯅ ꯃꯥꯒꯤ ꯁꯛ ꯂꯣꯠꯀꯅꯤ? ꯀꯔꯝꯅ ꯃꯍꯥꯛ ꯅꯠꯇꯦ ꯍꯥꯏꯗꯨꯅ ꯆꯦꯟꯒꯅꯤ? ꯃꯁꯤꯗꯒꯤ ꯃꯃꯥꯟꯅꯕ ꯑꯍꯨꯝ ꯑꯗꯨꯒꯤ ꯃꯅꯥꯛ ꯇꯝꯅ ꯆꯦꯟꯁꯤꯜꯂꯤ, ꯑꯗꯨꯒ ꯃꯈꯣꯏ ꯃꯈꯣꯏꯒꯤ ꯂꯩꯔꯤꯕ ꯐꯤꯔꯣꯜꯁꯤꯡ ꯑꯗꯨꯒꯤ ꯃꯔꯝꯗ ꯂꯨꯝꯁꯤꯟꯗꯨꯅ ꯍꯦꯛꯇ ꯈꯥꯡꯅꯕ ꯍꯣꯠꯅꯩ꯫ ꯇꯥꯃꯅꯤ ꯇꯞꯅ ꯇꯞꯅ ꯆꯪꯉꯤ꯫ ꯇꯥꯃꯅꯤ ꯆꯪꯂꯛꯄꯗꯨ ꯎꯕꯗ ꯃꯈꯣꯏ ꯑꯍꯨꯝꯁꯨ ꯇꯥꯃꯅꯤꯗ ꯉꯛꯅ ꯌꯦꯡꯉꯤ꯫ ꯇꯥꯃꯅꯤꯒꯤ ꯆꯪꯂꯛꯂꯤꯕ ꯃꯥꯒꯤ ꯃꯑꯣꯡ ꯃꯇꯧ ꯑꯗꯨꯒ ꯀꯦꯆꯨꯕꯤꯅ ꯃꯈꯣꯏ ꯑꯍꯨꯝꯒꯤ ꯃꯔꯨꯝꯗ ꯂꯨꯝꯈꯤꯕ ꯀꯌꯥ ꯑꯁꯤꯗ ꯀꯩꯗꯧꯔꯕꯅꯣ, ꯀꯩꯗꯧꯔꯕꯅꯣ ꯍꯥꯏꯗꯨꯅ ꯃꯈꯣꯏꯁꯨ ꯉꯛꯂꯤꯕꯅꯤ꯫ ꯃꯈꯣꯏꯁꯨ ꯀꯦꯆꯨꯕꯤꯗ ꯆꯦꯠꯅ ꯀꯣꯟꯁꯤꯜꯂꯤ, ꯑꯗꯨꯒ ꯑꯀꯤꯕꯒꯤ ꯃꯤꯠꯌꯦꯡ ꯑꯃ ꯇꯥꯃꯅꯤꯗ ꯌꯦꯡꯉꯤ꯫ ꯇꯥꯃꯅꯤ ꯇꯞꯅ ꯐꯝꯊꯔꯛꯏ꯫ ꯀꯦꯆꯨꯕꯤꯅ ꯃꯃꯥꯟꯅꯕꯗꯨꯒꯤ ꯐꯨꯔꯤꯠ ꯃꯅꯨꯡꯗ, ꯃꯈꯣꯏꯒꯤ ꯐꯤꯔꯣꯜ ꯃꯅꯨꯡꯗ ꯃꯥꯅ ꯍꯤ ꯍꯤ ꯀꯞꯂꯤꯕ, ꯃꯥꯅ ꯄꯥꯈꯠꯄꯒꯤ ꯃꯑꯣꯡ ꯃꯇꯧ ꯀꯌꯥ ꯑꯃ ꯇꯧꯕꯁꯤꯗ ꯇꯥꯃꯅꯤ ꯊꯋꯥꯏ ꯌꯥꯝꯅ ꯅꯨꯡꯉꯥꯏꯔꯝꯗꯦ꯫ ꯇꯥꯃꯅꯤꯅ ꯏꯪꯅ ꯇꯞꯅ ꯀꯧꯏ, "ꯃꯔꯨꯞ, ꯃꯔꯨꯞ!" ꯀꯦꯆꯨꯕꯤ ꯃꯥꯒꯤ ꯀꯞꯄꯗꯣ ꯀꯩꯗꯧꯉꯩꯗ ꯇꯣꯛꯄ ꯉꯝꯗ꯭ꯔꯦ꯫ ꯍꯤꯛ ꯍꯤꯛ ꯆꯤꯡꯕꯗꯨꯅ ꯑꯉꯥꯡ ꯃꯆꯥꯅ ꯃꯕꯨꯛꯅꯤꯡ ꯅꯨꯡꯁꯤꯕꯗꯒꯤ ꯀꯟꯅ ꯀꯟꯅ ꯆꯤꯡꯕꯒꯤ ꯈꯨꯆꯤꯡ ꯑꯗꯣ ꯇꯧꯔꯛꯏ꯫ ꯀꯦꯆꯨꯕꯤꯅ ꯀꯞꯅ ꯀꯞꯅ ꯈꯨꯝꯃꯤ, "ꯑꯩꯗꯤ ꯁꯛꯊꯤꯕꯅꯤ, ꯑꯩꯗꯤ ꯂꯦꯝꯐꯨꯅꯤ, ꯃꯌꯥꯝꯒꯤ ꯃꯤꯅꯣꯛꯐꯝ, ꯃꯌꯥꯝꯒꯤ ꯆꯩꯐꯝꯅꯤ꯫ ꯉꯁꯥꯏ ꯅꯍꯥꯛꯅ ꯈꯪꯕꯗꯣ ꯑꯩꯕꯨ ꯎꯕꯒꯤꯅꯤ꯫ ꯑꯩꯕꯨ ꯎꯕꯗ ꯅꯪꯅ ꯈꯪꯕꯅꯤ, ꯅꯪꯅ ꯀꯤꯕꯅꯤ꯫ ꯑꯗꯨꯒꯤ ꯅꯍꯥꯛꯅ ꯋꯥꯔꯤ ꯂꯤꯗꯅꯕ, ꯅꯪꯅ ꯋꯥꯔꯤ ꯇꯝꯗꯅꯕ ꯑꯩꯅ ꯁꯥꯎꯕꯅꯤ꯫ ꯑꯩꯒꯤ ꯁꯛ ꯑꯁꯤ ꯎꯔꯕ ꯅꯠꯇ꯭ꯔꯥ? ꯑꯩꯒꯤ ꯁꯛ ꯑꯁꯤ ꯈꯪꯂꯕ ꯅꯠꯇ꯭ꯔꯥ? ꯑꯩꯗꯤ ꯃꯤ ꯑꯣꯏꯅ ꯍꯤꯡꯕꯗꯁꯨ ꯅꯨꯡꯉꯥꯏꯐꯝ ꯈꯪꯗꯕ, ꯍꯤꯡꯂꯤ ꯍꯥꯏꯕꯇ ꯃꯉꯥꯏꯔꯕ ꯃꯤꯑꯣꯏꯕꯅꯤ꯫ ꯑꯩꯒꯤ ꯁꯛ ꯑꯁꯤ ꯎꯔꯒ ꯍꯌꯦꯡ ꯅꯪꯅ ꯅꯪꯒꯤ ꯅꯌꯨꯝꯗ ꯆꯠꯄ ꯃꯇꯝꯗ ꯀꯅꯥꯒꯨꯝꯕ ꯑꯃꯠꯇꯗꯁꯨ ꯇꯥꯛꯊꯣꯛꯀꯅꯨ, ꯇꯝꯊꯣꯛꯀꯅꯨ꯫ ꯑꯩꯗꯤ ꯅꯈꯣꯏ ꯃꯌꯥꯝꯒꯤ ꯂꯦꯝꯐꯨꯅꯤ꯫ ꯑꯩꯒꯤ ꯃꯤꯡꯗꯤ ꯀꯅꯥꯅ ꯐꯖꯕ ꯀꯧꯅꯤꯡꯒꯅꯤ? ꯍꯦ ꯂꯥꯏ, ꯍꯦ ꯂꯥꯏ, ꯅꯪ ꯐꯠꯇꯦ꯫ ꯑꯩꯕꯨ ꯀꯔꯤꯒꯤꯅꯣ ꯊꯤꯕꯒꯤ ꯃꯊꯛꯇ ꯌꯥ ꯀꯥꯍꯟꯗ꯭ꯔꯤꯕ? ꯑꯩꯕꯨ ꯌꯥ ꯀꯥꯍꯜꯂꯝꯃꯣ, ꯌꯥ ꯆꯧꯍꯜꯂꯝꯃꯣ, ꯃꯌꯥꯝꯅ ꯅꯣꯛꯅꯕ ꯅꯨꯡꯉꯥꯏꯅꯕ, ꯃꯌꯥꯝꯅ ꯀꯔꯦꯝꯅꯕ ꯅꯨꯡꯉꯥꯏꯅꯕ꯫" ꯑꯁꯨꯝꯅ ꯍꯥꯏꯔꯒ ꯊꯋꯥꯏ ꯆꯥꯛꯄ ꯅꯨꯡꯉꯥꯏꯇꯕꯗꯨꯅ ꯃꯃꯥꯟꯅꯕꯗ ꯀꯣꯜꯂ ꯀꯞꯄꯤ꯫ ꯇꯥꯃꯅꯤꯅ ꯃꯥꯕꯨ ꯇꯞꯅ ꯊꯦꯝꯃꯤ꯫ "ꯑꯩ ꯅꯪꯕꯨ ꯅꯣꯛꯅꯗꯦ꯫ ꯑꯩ ꯅꯪꯉꯣꯟꯗ ꯁꯥꯎꯕ, ꯑꯩꯅ ꯅꯪꯉꯣꯟꯗ ꯀꯤꯕ ꯀꯩꯁꯨꯝ ꯂꯩꯇꯦ꯫ ꯃꯁꯦ ꯇꯥꯏꯕꯪ ꯈꯨꯠꯁꯦꯝꯅꯤ꯫ ꯀꯔꯤꯒꯤ ꯅꯪꯅ ꯅꯁꯥ ꯅꯇꯣꯝꯇ ꯅꯤꯡꯍꯟꯅꯔꯤꯕꯅꯣ? ꯑꯗꯨꯝꯅ ꯋꯥ ꯉꯥꯡꯂꯤꯕꯅꯣ?" ꯀꯦꯆꯨꯕꯤꯅ ꯈꯨꯝꯃꯤ, "ꯀꯅꯥ ꯅꯨꯡꯉꯥꯏꯗꯣꯏꯅꯣ? ꯃꯤꯑꯣꯏ ꯃꯤꯇꯧ ꯍꯥꯏꯔꯦ ꯄꯤꯛꯂꯦ, ꯀꯣꯛ ꯍꯥꯏꯔꯦ ꯁꯝ ꯃꯆꯦꯠ ꯑꯃꯠꯇ ꯍꯧꯕ ꯅꯠꯇꯦ꯫ ꯑꯗꯨꯒ ꯑꯃꯨꯛꯁꯨ ꯑꯩꯒꯤ ꯃꯥꯏꯊꯣꯡꯁꯤ ꯎꯔꯕ ꯅꯠꯇ꯭ꯔꯥ? ꯑꯩꯒꯤ ꯃꯥꯏꯊꯣꯡꯁꯤ ꯎꯕꯗ ꯀꯤꯗꯕ ꯀꯅꯥ ꯂꯩ? ꯑꯩꯕꯨ ꯄꯣꯛꯂꯤꯕ ꯏꯃꯥ ꯐꯥꯎꯕ ꯏꯄꯥꯏ ꯊꯤꯄꯥꯏ ꯍꯧꯔꯕꯅꯤ ꯑꯩꯒꯤ ꯁꯛꯁꯤ ꯎꯕꯗ꯫ ꯃꯃꯥꯅ ꯃꯆꯥ ꯀꯤꯔꯛꯄ ꯍꯥꯏꯕꯁꯦ ꯂꯣꯏꯔꯕꯅꯤ꯫ ꯑꯗꯨꯒ ꯅꯪꯅꯁꯨ ꯑꯃꯨꯛ ꯃꯔꯨ ꯀꯣꯛꯄ ꯂꯋꯥꯏ ꯇꯥꯡꯕ ꯑꯊꯤꯕ ꯑꯃ ꯊꯤꯕ ꯂꯥꯏ ꯍꯥꯏ꯫ ꯅꯪꯅ ꯊꯤꯕ ꯂꯥꯏꯗꯨ ꯑꯩꯅꯤꯅꯦ꯫" ꯀꯦꯆꯨꯕꯤꯒꯤ ꯊꯋꯥꯏ ꯆꯥꯛꯆꯕ ꯅꯨꯡꯉꯥꯏꯇꯕ ꯃꯥꯒꯤ ꯋꯥꯔꯤꯁꯤꯡ ꯑꯁꯤ ꯇꯥꯕꯗ ꯇꯥꯃꯅꯤ ꯃꯥꯕꯨ ꯅꯨꯡꯁꯤꯕꯅ ꯈꯝꯊꯦꯡꯉꯤ꯫ ꯇꯥꯃꯅꯤꯅ ꯍꯥꯏꯔꯤ, "ꯑꯩ ꯅꯉꯣꯟꯗ ꯀꯔꯤꯒꯨꯝꯕ ꯈꯔ ꯍꯥꯏꯅꯤꯡꯉꯤ, ꯑꯗꯨꯕꯨ ꯑꯩ ꯅꯪꯒ ꯇꯤꯟꯅꯕꯁꯨ ꯌꯥꯝꯅ ꯄꯥꯝꯃꯤ꯫ ꯁꯦ, ꯅꯪꯒꯤ ꯐꯤꯔꯣꯟꯗꯣ ꯁꯦꯠꯆꯤꯜꯂꯣ꯫ ꯀꯔꯤꯒꯤ ꯅꯁꯥ ꯅꯇꯨꯝ ꯅꯤꯡꯍꯟꯅꯔꯤꯕꯅꯣ? ꯅꯍꯥꯛ ꯃꯥꯏ ꯄꯥꯛꯄ ꯑꯣꯏꯒꯅꯤꯌꯦ꯫ ꯅꯍꯥꯛꯇꯤ ꯃꯤꯅ ꯐꯖꯗꯦ ꯊꯤ ꯍꯥꯏꯅ ꯅꯣꯛꯅꯕ ꯇꯥꯔꯕꯁꯨ ꯑꯩꯉꯣꯟꯗꯗꯤ ꯅꯪꯁꯤ ꯌꯥꯝꯅ ꯐꯖꯩ꯫ ꯁꯦ, ꯇꯣꯛꯎꯁꯦ, ꯇꯣꯛꯎꯁꯦ" ꯍꯥꯏꯗꯨꯅ ꯇꯥꯃꯅꯤꯅ ꯀꯦꯆꯨꯕꯤꯕꯨ ꯊꯦꯝꯃꯤ꯫ ꯍꯌꯦꯡꯗꯤ ꯋꯥꯔꯤ ꯑꯁꯤꯒꯤ ꯇꯣꯞ ꯇꯣꯞꯄ ꯑꯅꯧꯕ ꯁꯤꯟ ꯈꯔ ꯃꯌꯥꯝꯗ ꯂꯤꯖꯔꯛꯀꯦ꯫ ꯉꯁꯤꯒꯤ ꯇꯥꯡꯀꯛ ꯑꯁꯤ ꯇꯥꯕꯤꯔꯒ ꯑꯗꯣꯝ ꯑꯗꯣꯝꯒꯤ ꯋꯥꯈꯜꯗ ꯐꯥꯎꯕꯤꯔꯛꯄꯁꯤꯡ ꯀꯃꯦꯟꯗ ꯏꯕꯤꯔꯝꯃꯨ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫